ꯃꯇꯝꯗꯨ ꯃꯩꯗꯤꯡꯉꯨ ꯑꯍꯩꯔꯣꯡꯅ ꯆꯩꯔꯣꯡꯄꯨꯡ ꯍꯥꯏꯔꯤꯕ ꯂꯩꯕꯥꯛ ꯑꯗꯨ ꯃꯍꯥꯛꯀꯤ ꯂꯩꯉꯥꯛ ꯃꯈꯥꯗ ꯄꯥꯜꯂꯤꯉꯩ ꯃꯇꯝ ꯑꯃꯗꯅꯤ꯫ ꯑꯔꯨꯡꯀꯣꯛ, ꯄꯨꯆꯤꯔꯣꯛ, ꯂꯩꯂꯦꯡꯄꯨꯡ ꯃꯊꯪ ꯃꯊꯪ ꯂꯧꯁꯤꯟꯗꯨꯅ ꯃꯍꯥꯛꯀꯤ ꯂꯩꯉꯥꯛ ꯃꯈꯥꯗ ꯊꯝꯂꯤ꯫ ꯂꯧꯁꯤꯜꯂꯕ ꯂꯩꯕꯥꯛ ꯑꯍꯨꯝ ꯑꯗꯨꯗ ꯅꯤꯡꯊꯧ ꯑꯍꯩꯔꯣꯡꯅ ꯂꯩꯕꯥꯛꯁꯤꯡ ꯑꯗꯨꯒꯤ ꯅꯤꯡꯊꯧ ꯑꯃꯃꯝ ꯅꯧꯅ ꯍꯥꯞꯂꯗꯨꯅ ꯏꯪꯅ ꯆꯤꯛꯅ ꯄꯥꯜꯍꯜꯂꯝꯃꯤ꯫ ꯆꯩꯔꯣꯡꯄꯨꯡ ꯍꯥꯏꯔꯤꯕ ꯂꯩꯕꯥꯛ ꯑꯁꯤ ꯃꯃꯥꯡꯉꯩꯗꯒꯤ ꯍꯧꯅ ꯄꯥꯔꯤ ꯄꯨꯔꯤ ꯍꯥꯛꯇꯛꯇꯒꯤ ꯂꯥꯏ ꯌꯦꯛꯄꯒꯤ ꯃꯍꯩꯗ ꯃꯃꯤꯡ ꯆꯠꯇꯨꯅ ꯂꯥꯛꯂꯕ ꯂꯝꯗꯝ ꯑꯃꯈꯛꯅꯤ꯫ ꯂꯩꯕꯥꯛ ꯑꯁꯤꯗ ꯂꯩꯔꯤꯕ ꯅꯍꯥ ꯑꯌꯥꯝꯕꯅ ꯂꯥꯏ ꯌꯦꯛꯄꯒꯤ ꯃꯍꯩ ꯅꯤꯡꯊꯤꯅ ꯍꯩ꯫ ꯊꯪꯅꯕꯗ ꯂꯩꯔꯤꯕ ꯂꯩꯕꯥꯛ ꯑꯍꯨꯝꯒꯤ ꯅꯤꯡꯊꯧꯁꯤꯡꯗꯨ ꯇꯠꯇꯅ ꯆꯩꯔꯣꯡꯄꯨꯡꯒꯤ ꯁꯅꯥ ꯀꯣꯅꯨꯡꯗ ꯂꯥꯛꯂꯗꯨꯅ ꯐꯖꯕ ꯂꯥꯏ ꯈꯟꯕ ꯇꯠꯇꯅ ꯂꯥꯛꯂꯝꯃꯤ꯫ ꯑꯔꯨꯡꯀꯣꯛ ꯂꯩꯕꯥꯛꯀꯤ ꯅꯤꯡꯊꯧ ꯆꯩꯔꯦꯜ, ꯄꯨꯆꯤꯔꯣꯛ ꯂꯩꯕꯥꯛꯀꯤ ꯅꯤꯡꯊꯧ ꯀꯥꯡꯖꯕ ꯑꯃꯗꯤ ꯂꯩꯂꯦꯡꯄꯨꯡ ꯂꯩꯕꯥꯛꯀꯤ ꯅꯤꯡꯊꯧ ꯎꯔꯦꯜ ꯌꯥꯎꯅ ꯃꯈꯣꯏ ꯅꯤꯡꯊꯧꯁꯤꯡ ꯑꯗꯨ ꯅꯤꯡꯊꯧ ꯑꯍꯩꯔꯣꯡꯒ ꯂꯣꯏꯅꯔꯗꯨꯅ ꯆꯩꯔꯣꯡꯄꯨꯡ ꯁꯅꯥ ꯀꯣꯅꯨꯡꯒꯤ ꯑꯌꯦꯛꯄ ꯂꯥꯏꯁꯤꯡ ꯈꯤꯜꯂꯤꯕ ꯆꯥꯎꯔꯕ ꯀꯥ ꯑꯗꯨꯗ ꯂꯥꯏꯁꯤꯡ ꯑꯗꯨꯕꯨ ꯌꯦꯡꯂꯗꯨꯅ ꯃꯗꯨꯒꯤ ꯃꯔꯝꯗ ꯋꯥꯔꯤ ꯋꯥꯇꯥꯏ ꯇꯧꯔꯗꯨꯅ ꯂꯩꯅꯔꯝꯃꯤ꯫ ꯅꯤꯡꯊꯧ ꯑꯍꯩꯔꯣꯡꯅ, "ꯌꯦꯡꯉꯨ, ꯏꯅꯥꯎ ꯅꯤꯡꯊꯧꯁꯦ, ꯑꯃꯨꯛꯇ ꯌꯦꯡꯉꯨꯁꯦ꯫ ꯀꯥ ꯑꯁꯤꯒꯤ ꯍꯦꯛ ꯆꯪꯂꯛꯄꯗ ꯂꯩꯔꯤꯕ ꯂꯥꯏ ꯑꯁꯤ ꯃꯌꯥꯡ ꯂꯥꯡꯕꯝ ꯈꯨꯂꯩꯒꯤ ꯁꯥꯊꯦꯛꯅꯤ꯫ ꯃꯁꯤꯃꯗꯤ ꯌꯥꯝꯅ ꯐꯖꯔꯦ꯫" "ꯑꯣ, ꯌꯥꯝꯅ ꯃꯒꯨꯟ ꯂꯩꯈ꯭ꯔꯦ꯫ ꯈꯨꯂꯩꯒꯤ ꯈꯨꯠ ꯌꯥꯝꯅ ꯐꯖꯔꯦ꯫" "ꯍꯟꯗꯛ ꯆꯍꯤꯒꯤ ꯃꯅꯥ ꯄꯤꯕꯒꯤ ꯊꯧꯔꯝꯁꯤꯗꯤ ꯂꯣꯏꯅ ꯌꯥꯎꯁꯤꯀꯣ꯫" "ꯑꯦ, ꯀꯔꯤꯒꯤ ꯌꯥꯎꯗꯅꯤ? ꯌꯥꯝꯕꯨꯡꯅ ꯀꯧꯔꯛꯇ꯭ꯔꯁꯨ ꯑꯗꯨꯝ ꯂꯥꯛꯂꯗꯕꯅꯤ꯫" "ꯀꯔꯤꯅꯣ, ꯊꯥꯗꯤ ꯐꯅ ꯌꯥꯝꯅ ꯋꯥꯠꯂꯤꯗ, ꯌꯥꯝꯕꯨꯡ꯫" "ꯑꯩꯗꯤ ꯉꯥꯏꯕ ꯉꯝꯗ꯭ꯔꯕꯅꯤꯅꯦ꯫ ꯍꯟꯗꯛꯇꯤ ꯃꯅꯥ ꯆꯥꯎꯅ ꯄꯤꯒꯗꯧꯔꯤꯕꯅꯤ꯫ ꯏꯅꯥꯎꯁꯥ, ꯑꯩꯈꯣꯏꯒꯤ ꯁꯦꯟꯃꯤꯠꯂꯣꯟ ꯃꯄꯨꯡ ꯑꯣꯏꯅ ꯀꯜꯂꯤꯕ ꯑꯁꯤ ꯑꯩꯈꯣꯏꯒꯤ ꯅꯍꯥꯁꯤꯡꯅ, ꯃꯈꯣꯏꯅ ꯌꯦꯛꯂꯤꯕ ꯂꯥꯏꯁꯤꯡ ꯑꯁꯦ ꯃꯁꯤꯅ ꯅꯠꯇ꯭ꯔꯣ?" "ꯃꯥꯅꯤ ꯌꯥꯝꯕꯨꯡ, ꯑꯆꯨꯝꯕꯅꯤ꯫" "ꯑꯗꯨꯗꯤ ꯂꯥꯏ ꯌꯦꯛꯂꯤꯕ ꯅꯍꯥꯁꯤꯡ ꯑꯁꯤꯗ ꯍꯦꯟꯅ ꯃꯅꯥ ꯆꯥꯎꯅ ꯄꯤꯐꯝ ꯊꯣꯛꯇꯕ꯭ꯔꯣ?" "ꯁꯦꯟꯃꯤꯠꯂꯣꯟ ꯍꯦꯟꯒꯠꯅꯕ ꯂꯟ ꯊꯨꯝ ꯃꯔꯥꯡ ꯀꯥꯏꯍꯟꯕ ꯍꯥꯏꯕꯁꯤ ꯁꯣꯏꯐꯗ꯭ꯔꯕ ꯊꯕꯛꯅꯤ ꯌꯥꯝꯕꯨꯡ꯫ ꯑꯕꯤꯗꯥꯁ ꯂꯩꯕꯥꯛꯀꯤ ꯆꯥꯎꯔꯕ ꯎꯃꯪ, ꯂꯧꯕꯨꯛ ꯂꯝꯍꯥꯡ ꯃꯈꯣꯏꯒꯤ ꯂꯧꯃꯤꯇꯅ ꯀꯟꯈꯤ꯫ ꯑꯂꯥꯝ ꯂꯩꯕꯥꯛꯀꯤ ꯐꯤꯔꯥꯜ, ꯃꯈꯣꯏꯒꯤ ꯈꯨꯠꯁꯥ ꯍꯩꯔꯕ ꯅꯤꯡꯉꯣꯜꯁꯤꯡꯅ ꯂꯣꯟꯕꯅꯤꯗꯣ꯫ ꯆꯩꯔꯣꯡꯄꯨꯡ ꯂꯩꯕꯥꯛꯀꯤ ꯁꯅꯥ ꯀꯣꯅꯨꯡ ꯈꯨꯠ ꯍꯩꯔꯕ ꯂꯥꯏꯌꯦꯛꯄꯁꯤꯡꯅ ꯂꯩꯇꯦꯡꯂꯤꯕꯅꯤ꯫ ꯏꯅꯥꯎꯆꯥ, ꯍꯥꯏꯁꯨ ꯍꯥꯏꯕꯅꯤꯅꯦ꯫ ꯃꯁꯤ ꯈꯟꯅꯕ ꯌꯥꯕ ꯋꯥꯐꯝꯅꯤ꯫ ꯌꯦꯡꯉꯣ, ꯅꯈꯣꯏ ꯅꯈꯣꯏꯒꯤ ꯂꯩꯕꯥꯛ ꯑꯍꯨꯝ ꯑꯁꯦ ꯌꯥꯝꯕꯨꯡꯅ ꯅꯣꯏꯒꯤꯗꯃꯛ ꯂꯥꯟꯗꯥꯗꯨꯅ ꯂꯧꯁꯤꯜꯂꯤꯕꯅꯤ꯫ ꯂꯩꯕꯥꯛꯁꯤꯡ ꯑꯗꯨꯒꯤ ꯃꯃꯤꯡ ꯇꯣꯉꯥꯜꯂꯕꯁꯨ ꯆꯩꯔꯣꯡꯄꯨꯡ ꯎꯄꯥꯜꯒꯤ ꯃꯁꯥ ꯉꯥꯛꯇꯅꯤ꯫ ꯍꯧꯖꯤꯛ ꯂꯩꯕꯥꯛ ꯃꯔꯤ ꯑꯁꯤ ꯅꯤꯡꯊꯤꯅ ꯌꯣꯛꯈꯠꯇꯨꯅ ꯊꯪꯅꯕ ꯂꯩꯕꯥꯛꯁꯤꯡꯒꯤ ꯃꯃꯥꯡꯗ ꯆꯥꯎꯊꯣꯛꯅ ꯍꯤꯡꯕꯒꯤ ꯃꯇꯝ ꯑꯣꯏꯔꯕꯅꯤꯅꯦ꯫ ꯃꯥꯅꯤ ꯌꯥꯝꯕꯨꯡ, ꯍꯧꯖꯤꯛꯇꯤ ꯑꯩꯈꯣꯏꯅ ꯈꯟꯅꯈ꯭ꯔꯤꯕ ꯂꯩꯕꯥꯛꯁꯤꯡ ꯂꯣꯏꯅ ꯂꯧꯁꯤꯟꯕ ꯉꯝꯂꯦꯗꯣ꯫ ꯂꯥꯟ ꯂꯣꯏꯈꯤꯕꯒꯤ ꯃꯤꯀꯞ ꯃꯤꯔꯥꯎꯈꯣꯜ ꯍꯧꯖꯤꯛꯇꯤ ꯄꯨꯡꯆꯤꯛ ꯆꯤꯛꯂꯕꯅꯤ꯫ ꯃꯇꯝ ꯑꯁꯤꯕꯨ ꯌꯧꯔꯛꯄ ꯋꯥꯅ ꯉꯥꯏꯔꯛꯂꯕꯅꯤ꯫ ꯃꯃꯥꯡ ꯃꯃꯥꯡꯗꯒꯤ ꯆꯍꯤ ꯈꯨꯗꯤꯡꯒꯤ ꯄꯥꯡꯊꯣꯛꯂꯤꯕ ꯍꯩꯊꯣꯏ ꯁꯤꯡꯊꯣꯏꯔꯕ ꯅꯍꯥꯁꯤꯡꯗ ꯃꯅꯥ ꯄꯤꯗꯨꯅ ꯄꯨꯛꯅꯤꯡ ꯊꯧꯒꯠꯇꯨꯅ ꯑꯩꯈꯣꯏꯅ ꯂꯥꯛꯂꯤꯕꯁꯤ ꯀꯨꯝꯁꯤ ꯆꯍꯤꯁꯤꯗꯒꯤ ꯑꯃꯨꯛ ꯍꯧꯕꯗ ꯆꯞ ꯆꯥꯔꯒꯅꯤ ꯈꯟꯖꯩꯗ ꯌꯥꯝꯕꯨꯡ꯫ ꯏꯅꯥꯏꯁꯤꯡ ꯊꯥꯗꯣꯛꯂꯒ ꯌꯨꯝꯊꯣꯡ ꯈꯨꯗꯤꯡ ꯆꯒꯣꯜ ꯄꯥꯎ ꯊꯥꯔꯗꯨꯅ ꯈꯪꯍꯜꯂꯒꯅꯤ꯫ ꯂꯥꯛꯂꯤꯕ ꯏꯉꯥ ꯊꯥ ꯑꯁꯤꯗ ꯁꯣꯏꯗꯅ ꯄꯥꯡꯊꯣꯛꯂꯒꯦ ꯅꯤꯡꯂꯦ꯫ ꯑꯣ, ꯑꯗꯨꯗꯤ ꯌꯥꯝꯕꯨꯡ, ꯍꯥꯟꯅꯒꯤ ꯆꯠꯅ ꯄꯊꯥꯞ ꯑꯗꯨꯗ ꯑꯗꯨꯃꯛ ꯁꯤꯟꯒꯗꯧꯔꯤꯕ꯭ꯔꯥ? ꯍꯥꯟꯅꯒꯤ ꯃꯆꯠ ꯑꯗꯨꯗꯒꯤꯗꯤ ꯑꯩꯅ ꯑꯃꯈꯛ ꯍꯥꯞꯆꯤꯟꯕ ꯄꯥꯝꯂꯤ꯫ ꯃꯗꯨꯗꯤ ꯑꯍꯥꯟꯕꯗ ꯃꯈꯣꯏꯅ ꯄꯨꯔꯛꯂꯤꯕ ꯂꯥꯏꯁꯤꯡ ꯑꯗꯨ ꯏꯉꯥꯒꯤ ꯅꯣꯡꯂꯛꯇ ꯈꯤꯟꯗꯨꯅ ꯊꯝꯒꯅꯤ꯫ ꯃꯗꯨꯗ ꯁꯛꯇꯝ ꯀꯥꯏꯗ꯭ꯔꯕ ꯂꯥꯏ ꯑꯗꯨꯒꯤ ꯃꯄꯨꯗꯨ ꯃꯀꯣꯛ ꯊꯣꯡꯕ ꯂꯥꯏ ꯌꯦꯛꯄꯅꯤ ꯍꯥꯏꯗꯨꯅ ꯑꯩꯅ ꯂꯧꯒꯅꯤ꯫ ꯌꯥꯝꯕꯨꯡꯅ ꯍꯥꯏꯕꯤꯔꯤꯕꯁꯤꯕꯨ ꯑꯣꯏꯊꯣꯛꯀꯗ꯭ꯔꯥꯅꯦ? ꯃꯨꯛ ꯍꯥꯏꯕꯁꯤꯅ ꯀꯔꯝꯅ ꯂꯥꯏ ꯌꯦꯛꯄ ꯑꯃꯒꯤ ꯃꯒꯨꯟ ꯂꯦꯞꯀꯅꯤ? ꯂꯦꯞꯀꯅꯤ, ꯂꯦꯞꯄ ꯉꯝꯒꯅꯤ꯫ ꯑꯩꯅ ꯄꯥꯝꯂꯤꯕ ꯑꯁꯤ ꯂꯥꯏ ꯌꯦꯛꯄꯗꯨꯈꯛ ꯍꯩꯕ ꯃꯤꯁꯛꯇꯨ ꯅꯠꯇꯦ꯫ ꯍꯥꯏꯔꯤꯕ ꯃꯨꯛ ꯑꯗꯨꯕꯨ ꯁꯦꯝꯕ ꯉꯝꯕ ꯇꯨꯡꯒꯤ ꯃꯍꯩꯔꯣꯏꯁꯤꯡ ꯑꯗꯨꯕꯨ ꯀꯟꯕ ꯉꯝꯒꯗꯕ ꯃꯤꯁꯛ ꯑꯗꯨꯕꯨꯅꯤ꯫ ꯂꯥꯏꯁꯨ ꯌꯦꯛꯀꯗꯕꯅꯤ, ꯃꯍꯥꯛꯀꯤ ꯑꯀꯣꯏꯕ ꯑꯗꯨꯁꯨ ꯃꯈꯣꯡ ꯁꯣꯝꯕ ꯉꯝꯒꯗꯕꯅꯤ꯫ ꯌꯥꯝꯕꯨꯡꯅ ꯍꯥꯏꯕꯤꯔꯤꯕꯁꯤ ꯑꯩꯈꯣꯏ ꯋꯥꯈꯜ ꯇꯥꯖꯔꯦ꯫ ꯂꯩꯕꯥꯛ ꯑꯁꯨꯛ ꯆꯥꯎꯕꯕꯨ ꯀꯔꯤꯒꯤ ꯃꯗꯨ ꯑꯣꯏꯊꯣꯛꯂꯣꯏ? ꯑꯗꯨꯗꯤ ꯏꯅꯥꯎꯆꯥ, ꯌꯦꯡꯉꯨ, ꯃꯁꯤꯗ ꯂꯩꯔꯤꯕ ꯂꯥꯏꯁꯤꯡ ꯑꯁꯤꯗꯤ ꯃꯃꯤꯡ ꯂꯩꯔꯕ ꯂꯩꯕꯥꯛ ꯑꯁꯤꯒꯤ ꯅꯍꯥꯁꯤꯡꯒꯤ ꯈꯨꯠꯊꯦꯛ ꯉꯥꯛꯇꯅꯤ꯫ ꯑꯩ ꯑꯅꯧꯕ ꯃꯍꯥꯎ ꯑꯃ ꯄꯤꯕ ꯉꯝꯕ ꯈꯨꯠꯍꯩꯕ ꯑꯃ ꯄꯥꯝꯂꯦꯅꯦ, ꯏꯅꯥꯎꯆꯥ꯫ ꯌꯥꯝꯕꯨꯡ, ꯐꯔꯦ ꯑꯗꯨꯗꯤ꯫ ꯅꯅꯥꯎ ꯑꯩꯈꯣꯏꯁꯨ ꯉꯁꯤꯗꯤ ꯃꯐꯝꯁꯤꯗ ꯌꯥꯔꯦꯛꯂꯒꯦꯗꯣ꯫ ꯀꯔꯤ ꯊꯧꯔꯥꯡ ꯄꯥꯏꯈꯠꯄ ꯌꯥꯕꯒꯦ ꯍꯥꯏꯕꯗꯨ ꯇꯥꯟꯅꯔꯁꯤ꯫ ꯍꯣꯏ, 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 ꯍꯣꯏ꯫ ꯆꯩꯔꯣꯡꯄꯨꯡꯒꯤ ꯆꯤꯗꯥꯏ ꯑꯗꯨꯗꯅꯤ ꯃꯄꯥ ꯃꯆꯥ ꯑꯅꯤꯈꯛ ꯏꯪꯅ ꯆꯤꯛꯅ ꯈꯨꯜ ꯑꯗꯨꯒꯤ ꯃꯇꯥꯏ ꯏꯊꯪ ꯊꯪꯕ ꯂꯝꯍꯥꯡ ꯑꯗꯨꯗ ꯑꯌꯦꯛꯄ ꯂꯥꯏꯁꯤꯡ ꯑꯗꯨꯅ ꯀꯣꯏꯁꯤꯜꯂꯗꯨꯅ ꯃꯪꯂꯥꯟ ꯑꯃꯗ ꯍꯤꯡꯂꯝꯕ ꯆꯍꯤ ꯃꯁꯤꯡ ꯌꯥꯝꯁꯤꯜꯂꯛꯂꯝꯃꯤ꯫ ꯑꯊꯧꯕ ꯄꯨꯡꯀꯛ ꯆꯥꯎꯔꯛꯄꯗꯒꯤ ꯍꯧꯅ ꯃꯄꯥꯒꯤ ꯇꯨꯡ ꯏꯜꯂꯗꯨꯅ ꯃꯃꯤꯡ ꯆꯠꯂꯕ ꯃꯤꯌꯥꯝꯅ ꯄꯥꯝꯅꯕ ꯂꯥꯏꯁꯤꯡ ꯈꯟ ꯈꯜꯂꯗꯨꯅ ꯍꯨꯔꯥꯟꯕꯗ ꯁꯔꯨꯛ ꯌꯥꯕ ꯍꯧꯔꯛꯂꯕ ꯅꯍꯥ ꯑꯃꯈꯛꯅꯤ꯫ ꯃꯇꯝꯅ ꯑꯁꯨꯝ ꯍꯧꯈꯤꯗꯨꯅ ꯃꯍꯥꯛꯀꯤ ꯃꯄꯥꯕꯨꯡ ꯑꯍꯜ ꯑꯣꯏꯁꯤꯜꯂꯛꯄꯅ ꯃꯍꯥꯛꯅ ꯃꯍꯨꯠ ꯁꯤꯜꯂꯗꯨꯅ ꯁꯤꯟꯐꯝ ꯑꯗꯨꯕꯨ ꯄꯥꯏꯕ ꯍꯧꯔꯛꯂꯝꯃꯤ꯫ ꯑꯊꯧꯕ ꯑꯍꯜ ꯑꯣꯏꯔꯕ ꯃꯄꯥꯕꯨꯡ ꯑꯗꯨꯅ ꯃꯔꯨ ꯑꯣꯏꯔꯕ ꯃꯐꯝꯁꯤꯡ ꯇꯥꯛꯂꯗꯨꯅ ꯂꯥꯏ ꯀꯌꯥ ꯑꯃ ꯍꯨꯔꯥꯜꯂꯗꯨꯅ ꯈꯤꯟ ꯈꯤꯜꯂꯗꯨꯅ ꯊꯝꯂꯝꯃꯤ꯫ ꯑꯊꯧꯕꯅ, ꯅꯪꯅ ꯑꯁꯨꯛ ꯅꯤꯡꯊꯤꯔꯤꯕ ꯀꯔꯤꯒꯤꯅꯣ? ꯆꯤꯡꯁꯥꯡ ꯅꯥꯄꯣꯝ ꯃꯔꯨꯝꯗꯒꯤ ꯌꯩꯔꯛꯂꯤꯕ ꯀꯣꯔꯧꯒꯤ ꯃꯁꯦꯛꯅꯁꯨ ꯅꯪꯒꯤ ꯁꯝꯂꯥꯡꯒꯤ ꯃꯆꯨ ꯍꯣꯡꯕ ꯀꯧꯕ ꯂꯩꯍꯟꯗ꯭ꯔꯦ꯫ ꯑꯣ, ꯅꯪꯒꯤ ꯃꯤꯠꯆꯤꯒꯤ ꯅꯥꯄꯣꯝ ꯃꯨꯔꯞ ꯇꯧꯕ ꯄꯤꯁꯨꯝꯁꯤꯅ ꯍꯦꯟꯅ ꯃꯒꯨꯟ ꯍꯥꯞꯂꯤ꯫ ꯊꯝꯕꯥꯜꯕꯨ ꯉꯝꯖꯔꯤ ꯅꯪꯒꯤ ꯊꯣꯠꯂꯕꯤ ꯈꯖꯥꯏ꯫ ꯁꯅꯥꯒꯤ ꯇꯦꯟꯖꯩꯒꯨꯝꯅ ꯀꯣꯜꯂꯤꯕ ꯅꯪꯒꯤ ꯆꯤꯝꯕꯥꯜ ꯒꯨꯂꯥꯞꯁꯤꯒꯤ ꯃꯔꯨꯝꯗ ꯑꯩꯕꯨ ꯁꯝꯕ꯭ꯔꯨꯁꯤꯕꯨ ꯅꯝꯂꯁꯤꯔꯥ? ꯌꯦꯡꯉꯨ, ꯑꯩꯉꯣꯟꯗ ꯃꯨꯟꯅ ꯑꯃꯨꯛꯇ ꯌꯦꯡꯉꯨ꯫ ꯅꯥꯄꯨ ꯃꯆꯨꯅ ꯂꯩꯇꯦꯡꯂꯤꯕ ꯅꯪꯒꯤ ꯃꯥꯏꯊꯣꯡꯅ ꯃꯃꯣꯟꯇ ꯅꯣꯛꯇꯨꯅꯇ ꯂꯩꯔꯤꯕ ꯀꯔꯤꯒꯤꯅꯣ? ꯑꯩꯒꯤ ꯄꯥꯎꯈꯨꯝ ꯄꯤꯗ꯭ꯔꯤꯕ ꯀꯔꯤꯒꯤꯅꯣ? ꯑꯊꯧꯕ! ꯏꯄꯥꯒꯤ ꯑꯊꯧꯕ! ꯀꯗꯥꯏꯗ ꯆꯠꯈ꯭ꯔꯕꯖꯥꯠꯅꯣ? ꯂꯥꯏꯁꯤꯡ ꯑꯗꯨꯒꯤ ꯃꯃꯥꯡꯗ ꯅꯤꯁꯥ ꯁꯣꯏꯗꯅ ꯁꯥꯟꯅꯗꯨꯅ ꯂꯩꯔꯝꯕ ꯇꯥꯔꯦ꯫ ꯍꯥꯏ, "ꯑꯉꯥꯎꯕ! ꯀꯔꯤꯅꯣ? ꯑꯌꯨꯛ ꯑꯉꯟꯕꯗꯒꯤ ꯍꯤꯗꯥꯛ ꯃꯅꯥ ꯈꯔ ꯄꯥꯏꯁꯤꯜꯂꯒ ꯅꯍꯥꯛꯅ ꯂꯥꯏ ꯃꯃꯥꯡ ꯑꯗꯨꯗ ꯅꯤꯁꯥ ꯁꯥꯟꯅꯗꯨꯅ ꯂꯩꯔꯤꯕ ꯑꯗꯨꯕꯣ? ꯂꯨꯅ ꯆꯥꯟꯅ ꯈꯔ ꯇꯧꯕ ꯑꯁꯤꯗ ꯃꯊꯣꯡ ꯑꯃ ꯏꯆꯥ ꯆꯥꯔꯛꯇ꯭ꯔꯦꯅꯦ ꯍꯟꯗꯛꯇꯤ꯫ ꯍꯤꯗꯥꯛ ꯃꯅꯥ ꯑꯁꯤꯗ ꯁꯤꯖꯤꯟꯅꯔꯅꯨ ꯍꯥꯏꯕꯁꯤ ꯌꯥꯕ ꯀꯧꯕ ꯂꯩꯇ꯭ꯔꯦꯗ꯫" ꯕꯥꯕꯥ, ꯃꯁꯤꯅꯅꯤ ꯋꯥꯈꯜ ꯊꯣꯛꯍꯜꯂꯤꯕꯁꯦ꯫ ꯃꯁꯤ ꯌꯥꯎꯗ꯭ꯔꯕꯗꯤ ꯑꯩꯗꯤ ꯂꯥꯏꯒ ꯑꯃꯠꯇ ꯌꯦꯛꯄ ꯉꯝꯒꯗꯕ ꯃꯥꯟꯗꯦ꯫ ꯃꯁꯤꯕꯨ ꯍꯦꯛ ꯌꯥꯎꯗ꯭ꯔꯕꯗꯤ ꯂꯧꯁꯤꯡ ꯃꯌꯥꯝꯁꯤ ꯂꯣꯏꯅ ꯍꯦꯛ ꯐꯛꯆꯤꯟꯕꯗꯧꯅ ꯇꯧꯔꯤꯕꯅꯤ꯫ ꯑꯩꯅ ꯍꯦꯛ ꯇꯧꯕ ꯈꯨꯗꯤꯡꯃꯛ ꯅꯪꯅ ꯏꯟꯗꯕ ꯑꯃꯠꯇ ꯍꯦꯛ ꯌꯥꯎꯗꯦꯗꯀꯣ꯫ ꯍꯧꯖꯤꯛꯅ ꯑꯩꯅ ꯊꯥꯗꯣꯛꯈ꯭ꯔꯕ ꯀꯥꯟ ꯑꯁꯤꯗ ꯅꯍꯥꯛꯅ ꯑꯃꯨꯛ ꯃꯈꯥ ꯆꯠꯊꯍꯧꯔꯤꯕꯅꯦꯕ꯫ ꯕꯥꯕꯥ, ꯑꯩꯁꯨ ꯄꯥꯕꯒꯤ ꯃꯆꯥꯅꯤ ꯀꯩꯅꯣ꯫ ꯃꯆꯥꯅ ꯃꯔꯩ ꯇꯧꯔꯦ ꯍꯥꯏꯗꯨꯅꯕꯨ ꯍꯦꯛꯇ ꯄꯤꯊꯛꯄ ꯇꯝꯕꯤꯕꯗꯒꯤ ꯅꯠꯇ꯭ꯔꯣ ꯉꯁꯤ ꯑꯩꯅ ꯁꯨꯃꯥꯏꯅ ꯇꯧꯔꯤꯁꯤꯕꯣ? ꯀꯔꯤ ꯍꯥꯏꯕ? ꯃꯗꯨꯒꯨꯝꯕ ꯋꯥ ꯑꯗꯨꯕꯨ ꯅꯉꯣꯟꯗ ꯀꯅꯥꯅ ꯍꯥꯏꯒꯦ? ꯕꯥꯕꯥ, ꯇꯨ, ꯃꯥꯅ ꯍꯥꯏꯔꯤꯅꯤ꯫ ꯑꯣ, ꯏꯆꯥꯗꯤ ꯑꯌꯦꯛꯄ ꯂꯥꯏꯒ ꯋꯥꯔꯤ ꯁꯥꯟꯅꯕ ꯍꯩꯔꯕ ꯑꯣꯏꯔꯦ꯫ ꯑꯗꯨꯕꯨꯅꯦ, ꯕꯥꯕꯥ ꯍꯥꯏꯒꯦ, ꯅꯍꯥꯛꯅ ꯁꯥꯟꯅꯔꯤꯕ ꯋꯥꯔꯤ ꯑꯗꯨꯁꯨ ꯁꯥꯟꯅꯒꯗꯕꯅꯤ꯫ ꯑꯗꯨꯕꯨ ꯃꯍꯥꯛꯅ ꯍꯥꯏꯕꯗꯤ ꯅꯍꯥꯛ ꯏꯟꯕ ꯌꯥꯗꯦꯀꯣ꯫ ꯃꯗꯨꯒꯤ ꯋꯥꯈꯜ ꯑꯗꯨ ꯌꯧꯁꯤꯟꯕ ꯌꯥꯗꯦ꯫ ꯇꯧꯔꯣꯏꯗ, ꯇꯧꯔꯣꯏꯗ꯫ ꯕꯥꯕꯥ, ꯅꯆꯥꯁꯨ ꯉꯥꯏꯍꯥꯛ ꯉꯥꯏꯍꯥꯛ ꯃꯍꯥꯛꯀ ꯂꯣꯏꯅꯗ꯭ꯔꯕꯗꯤ ꯂꯝꯍꯥꯡ ꯑꯁꯤꯗ ꯀꯔꯤ ꯇꯧꯔ ꯂꯩꯒꯅꯤ? ꯑꯗꯣ ꯍꯟꯗꯛꯀꯤ ꯂꯥꯏꯁꯤꯗꯤ ꯕꯥꯕꯥ, ꯇꯁꯦꯡꯅ ꯑꯁꯦꯡꯕꯗ ꯑꯁꯦꯡꯕ ꯃꯥꯜꯂꯕ꯭ꯔꯥ ꯈꯜꯂꯤ ꯕꯥꯕꯥ꯫ ꯑꯣ, ꯃꯃꯥꯡꯗ ꯅꯪꯅ ꯌꯦꯛꯂꯤꯕ ꯂꯥꯏ ꯑꯁꯤꯗꯒꯤꯗꯤ ꯃꯁꯤꯅ ꯌꯥꯝ ꯍꯦꯜꯂꯤꯅꯦ꯫ ꯉꯥꯏꯈꯣ, ꯑꯁꯤꯒꯤ ꯄꯤꯁꯨꯝ ꯑꯁꯤꯗ ꯄꯛꯂꯤꯕ ꯑꯁꯤꯅ ꯀꯔꯤꯅꯣ? ꯅꯪꯅ ꯍꯦꯛ ꯇꯧꯕ ꯑꯃ ꯀꯗꯥꯏ? ꯇꯨꯔꯤꯗ ꯄꯤꯔꯛꯑꯣ꯫ ꯄꯥꯕꯨꯡ, ꯃꯨꯛ ꯑꯀꯪꯕꯁꯤꯒꯤ ꯃꯊꯛꯇꯕꯨ ꯇꯨꯔꯤ ꯊꯥꯔꯕꯗꯤ ꯃꯆꯨ ꯃꯥꯟꯅꯈꯤꯗ꯭ꯔꯥꯅꯦ? ꯌꯦꯡꯉꯨ, ꯌꯦꯡꯉꯨ ꯇꯨ, ꯀꯔꯝ ꯇꯧꯔꯦ? ꯍꯥ? ꯏꯄꯥꯒꯤ ꯑꯊꯧꯕ, ꯄꯥꯕꯅ ꯇꯠꯇꯅ ꯍꯥꯏꯗꯕ꯭ꯔꯣ? ꯑꯁꯤꯒꯨꯝꯕ ꯇꯥꯟꯖꯥꯗ ꯃꯨꯛ ꯑꯗꯨꯗ ꯊꯥꯎꯒꯤ ꯆꯥꯡ ꯌꯦꯡꯉꯒ ꯇꯨꯔꯤ ꯑꯃꯨꯛ ꯊꯥꯒꯗꯕꯅꯤ ꯍꯥꯏꯗꯅ꯫ ꯌꯦꯡꯉꯣ, ꯍꯧꯖꯤꯛ ꯑꯁꯦꯡꯕ ꯂꯥꯏ ꯑꯁꯤꯒ ꯃꯥꯟꯅꯔꯦ ꯍꯥꯏꯔꯤꯕ ꯑꯁꯤꯁꯨ ꯊꯥꯎꯒꯤ ꯆꯥꯡ ꯅꯤꯡꯊꯤꯅ ꯌꯥꯟꯕꯗꯒꯤ ꯅꯠꯇꯕ꯭ꯔꯣ? ꯃꯥꯅꯦ ꯄꯥꯕ, ꯑꯩꯁꯨ ꯋꯥꯈꯜ ꯍꯦꯛ ꯑꯣꯏꯍꯧꯗꯕ ꯍꯥꯏꯕꯗꯨꯅꯤ꯫ ꯏꯁꯤꯡ ꯌꯥꯟꯗꯨꯅ ꯁꯦꯝꯈꯤꯕ ꯃꯨꯛ ꯑꯗꯨꯗ ꯊꯥꯎ ꯑꯃꯨꯛ ꯍꯥꯞꯆꯤꯟꯕꯒꯤ ꯋꯥꯈꯜ ꯑꯗꯨ ꯊꯨꯅ ꯊꯥꯗꯣꯛꯎ꯫ ꯍꯨꯔꯥꯟꯕ ꯈꯛ ꯍꯩꯕꯅ ꯃꯤ ꯑꯣꯏꯕ ꯌꯥꯔꯣꯏꯀꯣ꯫ ꯏꯍꯦ, ꯑꯩꯗꯤ ꯃꯨꯛꯁꯤꯡꯁꯤ ꯃꯈꯨꯝ ꯈꯨꯝꯖꯤꯟꯕ ꯀꯥꯎꯔꯦꯗꯅ꯫ ꯊꯥꯎꯒꯤ ꯃꯨꯛꯁꯤꯡ ꯑꯁꯤꯁꯨ ꯏꯁꯤꯡꯒꯤ ꯀꯥꯡꯂꯨꯞ ꯑꯁꯤꯒ ꯇꯤꯟꯅꯍꯟꯒꯅꯨ꯫ ꯂꯩꯈꯟ ꯀꯥꯏꯗꯅ ꯍꯩꯗꯣꯛꯇꯅꯕ ꯃꯑꯣꯡꯗ ꯆꯦꯛꯁꯤꯟꯅ ꯊꯝꯃꯨ꯫ ꯃꯤꯅ ꯉꯥꯡꯕꯁꯨ ꯃꯅꯥ ꯃꯊꯨꯟ ꯑꯣꯏꯅ ꯇꯥꯗꯦꯅꯦ ꯃꯁꯦ꯫ ꯑꯁ, ꯄꯥꯕ, ꯑꯩꯅ ꯉꯁꯤꯈꯛ ꯀꯥꯎꯕꯁꯤꯗ ꯄꯉꯥꯡꯗ ꯉꯥꯡꯉꯦꯕ꯫ ꯑꯩ, ꯑꯀꯥꯎꯕꯗꯨꯅ ꯅꯠꯇ꯭ꯔꯣ ꯄꯨꯟꯁꯤ ꯄꯤꯈꯝꯅꯍꯟꯒꯗꯧꯔꯤꯕ ꯑꯁꯦ? ꯂꯣꯏꯁꯤꯜꯂꯣ꯫ ꯅꯪꯒꯤꯗꯣ ꯄꯥꯕ ꯋꯥ ꯍꯥꯏꯒꯦ꯫ ꯄꯥꯕꯗꯤ ꯍꯧꯖꯤꯛ ꯅꯍꯥꯛꯀꯤ ꯁꯤꯟꯐꯝ ꯑꯁꯤ ꯊꯥꯗꯣꯛꯍꯟꯕ ꯄꯥꯝꯂꯕꯅꯤꯗꯣ꯫ ꯌꯦꯡꯉꯣ, ꯄꯥꯕꯒꯤ ꯈꯨꯏꯔꯕ ꯎꯟꯁꯥ ꯑꯁꯤ ꯃꯇꯝ ꯈꯔꯒꯤ ꯃꯇꯨꯡꯗꯗꯤ ꯂꯩꯔꯣꯜ ꯆꯟꯒꯦ ꯍꯥꯏꯔꯛꯂꯅꯤꯗꯣ꯫ ꯄꯥꯕ, ꯀꯔꯤꯅꯣ ꯍꯥꯏꯕꯤꯔꯤꯕꯗꯨꯕꯣ? ꯄꯥꯕꯅ ꯅꯆꯥꯗ ꯇꯥꯛꯄꯤꯈꯤꯕ ꯃꯍꯩꯁꯤꯡ ꯑꯁꯤꯗꯤ ꯂꯦꯝꯅ ꯃꯥꯡꯕ ꯇꯥꯔꯗ꯭ꯔꯣ? ꯆꯨꯝꯃꯤ꯫ ꯏꯄꯥꯅ ꯅꯉꯣꯟꯗ ꯀꯅꯥꯅꯁꯨ ꯈꯪ ꯎꯔꯔꯣꯏꯗꯕ ꯃꯍꯩ ꯀꯌꯥ ꯑꯃ ꯇꯝꯕꯤꯔꯤ꯫ ꯑꯗꯨꯃꯛꯄꯨ ꯏꯆꯥꯒꯤ ꯄꯨꯟꯁꯤ ꯂꯝꯕꯤꯗꯤ ꯃꯤꯔꯣꯠ ꯑꯣꯏꯅ ꯂꯩꯕ ꯑꯗꯣ ꯄꯥꯝꯂꯛꯇ꯭ꯔꯦꯅꯦ ꯄꯥꯕꯅ꯫ ꯅꯃꯥꯅ ꯑꯩꯉꯣꯟꯗ ꯆꯦꯛꯁꯤꯟꯅ ꯁꯤꯟꯅꯔꯝꯕ ꯅꯨꯃꯤꯠ ꯑꯗꯨꯗꯒꯤ ꯄꯥꯕꯅ ꯏꯆꯥꯒꯤ ꯃꯤꯠꯀꯤ ꯄꯤ ꯃꯔꯤꯛ ꯑꯃ ꯐꯥꯎꯕ ꯎꯕ ꯄꯥꯝꯈꯤꯗꯕꯅꯤ꯫ ꯄꯥꯕ꯫ ꯄꯤꯛꯂꯤꯕ ꯅꯪꯅ ꯅꯣꯡꯃ ꯁꯅꯥ ꯀꯣꯅꯨꯡꯗ ꯈꯤꯜꯂꯤꯕ ꯐꯖꯔꯕ ꯂꯥꯏ ꯑꯗꯨ ꯄꯤꯌꯨ ꯍꯥꯏꯔꯗꯨꯅ ꯃꯔꯩ ꯇꯧꯈꯤ꯫ ꯅꯨꯃꯤꯠ ꯑꯗꯨꯗ ꯄꯥꯕꯅ ꯅꯪꯕꯨ ꯐꯅ ꯀꯟꯅ ꯊꯦꯝꯂꯕꯁꯨ ꯇꯣꯛꯄ ꯀꯧꯕꯗꯤ ꯂꯩꯔꯝꯈꯤꯗꯦ꯫ ꯏꯆꯥꯒꯤ ꯄꯤꯒꯤ ꯏꯔꯤꯛꯅ ꯂꯦꯞꯇ꯭ꯔꯕꯗ ꯑꯩ ꯂꯥꯏ ꯑꯗꯨꯕꯨ ꯍꯨꯕꯗ ꯇꯥꯈꯤ꯫ ꯅꯨꯃꯤꯠ ꯑꯗꯨꯗꯒꯤ ꯍꯧꯅ ꯏꯆꯥꯒꯤ ꯑꯄꯥꯝꯕ ꯂꯥꯏ ꯈꯨꯗꯤꯡꯃꯛ ꯑꯁꯦꯡꯕ ꯁꯛꯇꯝ ꯑꯗꯨꯒ ꯃꯥꯟꯅꯅ ꯑꯩꯅ ꯌꯦꯛ ꯌꯦꯛꯂꯗꯨꯅ ꯏꯆꯥꯒꯤ ꯀꯞꯄ ꯊꯦꯝꯈꯤ꯫ ꯃꯗꯨꯒꯤ ꯃꯇꯨꯡ ꯆꯍꯤ ꯑꯃ ꯑꯅꯤꯗꯗꯤ ꯇꯥꯏꯕꯪꯄꯥꯜ ꯑꯁꯤꯗ ꯊꯣꯛꯂꯤꯕꯁꯤꯡ ꯑꯁꯤ ꯏꯆꯥꯅ ꯂꯣꯏꯅ ꯈꯪꯕ ꯍꯧꯔꯛꯂꯦꯗꯣ꯫ ꯂꯥꯏ ꯑꯌꯦꯛꯄꯗꯤ ꯌꯥꯔꯣꯏ, ꯑꯁꯦꯡꯕ ꯂꯥꯏ ꯄꯤꯒꯗꯕꯅꯤ ꯍꯥꯏꯗꯅ ꯃꯔꯩ ꯇꯧꯕ ꯍꯧꯔꯛꯂꯦꯅꯦꯍꯦ꯫ ꯕꯥꯕꯥ, ꯃꯗꯨꯅ ꯑꯣꯏꯕ ꯇꯥꯏ ꯍꯧꯖꯤꯛꯁꯨ ꯑꯩꯅ ꯐꯖꯕ ꯂꯥꯏ ꯑꯃꯠꯇ ꯎꯕ ꯌꯥꯗ꯭ꯔꯤꯕꯁꯤ꯫ ꯍꯩꯠ, ꯃꯁꯤ꯫ ꯇꯥꯎ, ꯇꯥꯎ, ꯇꯥꯎ! ꯂꯥꯛꯂꯤꯕ ꯏꯉꯥꯒꯤ 7ꯅꯤ ꯄꯥꯟꯕ ꯅꯨꯃꯤꯠꯇ ꯁꯅꯥ ꯀꯣꯅꯨꯡꯒꯤ ꯂꯝꯄꯥꯛ ꯑꯆꯧꯕꯗ ꯂꯥꯏ ꯌꯦꯛꯄꯒꯤ ꯑꯊꯣꯏ ꯑꯍꯦꯟ ꯇꯥꯟꯅꯒꯗꯧꯔꯤ꯫ ꯃꯃꯥꯡ ꯃꯃꯥꯡꯗ ꯊꯝꯂꯝꯂꯤꯕ ꯃꯅꯥ ꯑꯗꯨꯗꯒꯤ ꯁꯔꯨꯛ ꯑꯅꯤ ꯍꯦꯟꯒꯠꯂꯒꯅꯤ ꯍꯥꯏꯅ ꯏꯅꯤꯡꯊꯧꯅ ꯈꯪꯍꯜꯂꯦ꯫ ꯃꯁꯤꯗ ꯁꯔꯨꯛ ꯌꯥꯅꯤꯡꯕ ꯈꯨꯟꯖꯥꯁꯤꯡꯅ ꯅꯁꯥ ꯅꯁꯥꯒꯤ ꯂꯥꯏ ꯑꯗꯨ ꯅꯨꯃꯤꯠ ꯑꯗꯨꯗ ꯄꯨꯗꯨꯅ ꯂꯥꯛꯀꯗꯕꯅꯤ꯫ ꯇꯥꯎ, ꯇꯥꯎ, ꯇꯥꯎ! ꯂꯩꯔꯤꯕ ꯈꯨꯟꯖꯥꯁꯤꯡ! ꯕꯥꯕꯥ, ꯀꯔꯤꯅꯣ ꯍꯟꯗꯛ ꯆꯍꯤꯁꯤꯗꯒꯤ ꯂꯥꯏ ꯑꯅꯧꯕꯁꯤꯡ ꯁꯅꯥ ꯀꯣꯅꯨꯡꯗ ꯂꯧꯈꯠꯀꯗꯧꯔꯤꯕ ꯑꯣꯏꯔ ꯃꯥꯜꯂꯦꯅꯦ꯫ ꯃꯅꯥ ꯍꯦꯟꯒꯠꯀꯅꯤ ꯍꯥꯏꯔꯤꯕ ꯑꯁꯤꯅꯤ ꯑꯩꯈꯣꯏꯅ ꯀꯣꯛꯇ ꯍꯥꯞꯆꯤꯟꯒꯗꯧꯔꯤꯕ ꯑꯁꯤ꯫ ꯏꯉꯥ ꯊꯥꯗ ꯑꯣꯏꯔꯕꯗꯤ ꯀꯨꯏꯗ꯭ꯔꯦꯅꯦꯍꯦ, ꯏꯆꯥꯅꯨꯄꯥ꯫ ꯑꯣꯍꯣ, ꯍꯧꯖꯤꯛꯇꯤ ꯂꯩꯕꯥꯛ ꯑꯁꯤ ꯍꯦꯟꯅ ꯄꯥꯛꯊꯣꯛ ꯆꯥꯎꯊꯣꯔꯛꯂꯕꯅꯤꯅ ꯃꯅꯥꯁꯨ ꯍꯦꯟꯒꯠꯂꯦ꯫ ꯃꯅꯥ ꯍꯦꯟꯒꯠꯄ ꯍꯥꯏꯔꯤꯕ ꯑꯁꯤ ꯁꯔꯨꯛ ꯌꯥꯒꯗꯧꯔꯤꯕ ꯃꯤꯁꯤꯡ ꯑꯗꯨꯒꯤ ꯃꯁꯤꯡ ꯍꯦꯟꯒꯠꯂꯗꯕꯅꯤ꯫ ꯕꯥꯕꯥ, ꯑꯗꯨꯗꯤ ꯀꯩꯗꯧꯕ ꯇꯥꯔꯦ? ꯏꯄꯥꯒꯤ ꯑꯊꯧꯕ, ꯏꯄꯥꯅ ꯇꯠꯇꯅ ꯍꯥꯏꯔꯤꯕ ꯑꯗꯨꯅꯤ꯫ ꯂꯥꯏ ꯑꯃ ꯐꯖꯍꯟꯕ ꯍꯥꯏꯕꯁꯤ ꯌꯦꯛꯂꯤꯕ ꯃꯤ ꯑꯗꯨꯒꯤ ꯃꯈꯥ ꯌꯥꯝꯅ ꯄꯣꯜꯂꯤ꯫ ꯃꯍꯥꯛꯅ ꯌꯦꯛꯇ꯭ꯔꯤꯉꯩꯒꯤ ꯃꯃꯥꯡꯗ ꯃꯁꯛ ꯊꯣꯛꯄ ꯃꯨꯛ ꯑꯃ ꯁꯦꯝꯕ ꯍꯥꯏꯕ ꯑꯁꯦ ꯃꯍꯥꯛꯀꯤ ꯂꯥꯏ ꯑꯗꯨꯒꯤ ꯁꯔꯨꯛ ꯑꯃꯈꯛꯅꯤ꯫ ꯕꯥꯕꯥ, ꯑꯗꯨꯗꯤ ꯃꯨꯛ ꯑꯗꯨ ꯍꯥꯟꯅ ꯁꯦꯝꯅꯕ ꯇꯥꯛꯄꯤꯔꯣ꯫ ꯌꯦꯡꯉꯨ, ꯑꯕꯦꯗꯥꯁ ꯂꯩꯕꯥꯛꯇꯒꯤ ꯍꯨꯔꯛꯂꯤꯕ ꯃꯃꯤꯡ ꯂꯩꯔꯕ ꯎꯖꯥꯎ ꯑꯁꯤꯒꯤ, ꯃꯁꯤꯒꯤ ꯃꯃꯤ ꯑꯁꯤ ꯃꯨꯛ ꯑꯃꯅ ꯍꯛꯂꯤꯕꯅꯤ꯫ ꯌꯦꯡꯉꯨ, ꯎꯔꯥ ꯑꯁꯤꯅ ꯌꯦꯡꯕꯗ ꯇꯁꯦꯡ ꯇꯁꯦꯡꯕ ꯃꯥꯜꯂꯤꯕ ꯑꯁꯤ ꯃꯨꯛ ꯑꯗꯨꯅꯅꯤ꯫ ꯃꯨꯛ ꯑꯁꯤꯕꯨ ꯄꯤꯔꯤꯕ ꯄꯥꯝꯕꯤ ꯑꯗꯨ ꯑꯩꯈꯣꯏꯒꯤ ꯆꯩꯔꯣꯡꯄꯨꯡ ꯑꯁꯤꯗꯁꯨ ꯍꯧꯔꯤꯕꯅꯤ꯫ ꯑꯣ, ꯑꯗꯨꯗꯤ ꯅꯆꯥ ꯍꯦꯛꯇ ꯆꯠꯂꯨꯔꯒꯦ, ꯕꯥꯕꯥ꯫ ꯑꯗꯨꯃꯛꯄꯨ ꯄꯥꯝꯕꯤ ꯑꯁꯤ ꯌꯥꯝꯅ ꯇꯥꯡꯅ ꯍꯧꯏ꯫ ꯃꯐꯝ ꯀꯗꯥꯏꯗ ꯑꯣꯏꯔꯕꯅꯣ ꯄꯥꯕ? ꯈꯨꯜꯒꯤ ꯃꯌꯥꯏ ꯆꯕꯨꯛ ꯑꯁꯤꯗ ꯂꯩꯔꯤꯕ ꯂꯝꯖꯤꯡ ꯆꯤꯡ ꯑꯁꯤꯒꯤ ꯎꯃꯪꯗꯅꯤ꯫ ꯎꯃꯪ ꯑꯗꯨꯗ ꯂꯩꯔꯤꯕ ꯄꯥꯝꯕꯤ ꯑꯁꯤꯒꯤ ꯊꯥꯎ ꯑꯁꯤ ꯑꯩꯈꯣꯏꯅ ꯃꯆꯨ ꯑꯃ ꯁꯦꯝꯕ ꯃꯇꯝꯗ ꯃꯗꯨꯒꯤ ꯊꯥꯎ ꯑꯁꯦ ꯏꯁꯤꯡ ꯆꯪꯂꯣꯏ꯫ ꯑꯣꯏꯔꯛꯂꯤꯕ ꯃꯆꯨ ꯑꯃ ꯍꯦꯛꯇꯒꯤ ꯃꯒꯨꯟ ꯍꯥꯞꯄ ꯉꯝꯒꯗꯧꯔꯤꯕꯅꯤ꯫ ꯃꯈꯥ ꯇꯥꯕꯗꯤ ꯄꯥꯝꯕꯤ ꯑꯗꯨꯗ ꯄꯨꯔꯛꯑꯣ, ꯅꯄꯥ ꯇꯧꯒꯦ꯫ ꯎꯃꯪ ꯑꯗꯨꯗꯗꯤ ꯁꯥ ꯀꯩꯒꯗꯤ ꯂꯩꯔꯝꯃꯣꯏꯅꯤꯀꯣ ꯄꯥꯕ? ꯍꯣꯏ, ꯎꯃꯪ ꯍꯥꯏꯕꯁꯤꯃꯛꯇꯕꯨ ꯈꯔꯗꯤ ꯂꯩꯕ ꯇꯥꯕꯅꯤꯗꯅ꯫ ꯑꯗꯨꯕꯨ ꯀꯔꯤꯁꯨ ꯇꯧꯔꯣꯏ꯫ ꯑꯗꯨꯕꯨꯅꯦ, ꯅꯪꯅ ꯃꯅꯥ ꯑꯗꯨꯕꯨ ꯍꯦꯛꯄꯒꯤ ꯃꯔꯝꯗꯤ ꯀꯅꯥꯗꯁꯨ ꯇꯝꯊꯣꯛꯄ ꯌꯥꯗꯦꯀꯣ꯫ ꯑꯗꯨꯗꯤ ꯄꯥꯕ, ꯀꯩ ꯀꯩꯅꯣ ꯆꯥꯕ ꯌꯥꯕ ꯈꯔ ꯆꯥꯁꯤꯜꯂꯒ ꯍꯧꯖꯤꯛ ꯍꯦꯛꯇ ꯆꯠꯂꯨꯅꯕ ꯇꯧꯔꯒꯦ꯫ ꯆꯠꯂꯨꯔꯣ, ꯆꯠꯂꯨꯔꯣ꯫ ꯅꯪꯅ ꯃꯅꯥ ꯑꯗꯨꯕꯨ ꯄꯨꯔꯛꯂꯒ ꯃꯇꯝ ꯆꯪꯕ ꯃꯊꯧ ꯃꯉꯝ ꯃꯌꯥꯝ ꯑꯃ ꯋꯥꯠꯂꯤꯕꯅꯤ꯫ ꯑꯊꯧꯕ ꯃꯄꯥꯕꯨꯡꯒ ꯑꯁꯨꯝꯅ ꯋꯥꯔꯤ ꯇꯥꯟꯅꯔꯕ ꯃꯇꯨꯡ, ꯂꯝꯁꯥꯡ ꯆꯠꯄ ꯌꯥꯅꯕ ꯍꯥꯏꯗꯨꯅ ꯆꯥꯕ ꯌꯥꯕ ꯈꯔ ꯆꯥꯁꯤꯜꯂꯝꯃꯤ꯫ ꯃꯗꯨꯒꯤ ꯃꯇꯨꯡ ꯃꯍꯥꯛ ꯃꯄꯥꯅ ꯍꯥꯏꯔꯤꯕ ꯎꯃꯪ ꯑꯗꯨꯕꯨ ꯇꯝꯅ ꯈꯣꯡꯁꯥꯟꯕ ꯍꯧꯔꯛꯂꯝꯃꯤ꯫ ꯑꯁꯣꯝꯗꯅ ꯁꯅꯥ ꯀꯣꯅꯨꯡ ꯑꯗꯨꯗꯅꯤ ꯅꯤꯡꯊꯧ ꯃꯆꯤꯜ ꯃꯅꯥꯎ ꯃꯔꯤ ꯑꯗꯨ ꯂꯥꯏ ꯊꯝꯐꯝ ꯁꯪ ꯑꯗꯨꯗ ꯋꯥꯔꯤ ꯋꯥꯇꯥꯏ ꯇꯧꯗꯨꯅ ꯂꯩꯔꯤ꯫ ꯅꯤꯡꯊꯧ ꯑꯍꯩꯔꯣꯡꯅ, "ꯍꯥꯏꯁꯨ ꯍꯥꯏꯕꯅꯤꯅꯦ ꯏꯅꯥꯎꯆꯥ, ꯅꯈꯣꯏꯅ ꯍꯥꯏꯔꯤꯕ ꯂꯥꯏ ꯌꯦꯛꯄ ꯅꯍꯥ ꯑꯗꯨꯗꯤ ꯃꯈꯣꯡꯅ ꯌꯦꯛꯂꯤꯕꯅꯤꯗꯣ꯫ ꯑꯁꯨꯛ ꯐꯖꯔꯕ ꯂꯥꯏꯁꯤꯡ ꯑꯁꯤꯗꯤ ꯑꯩꯗꯤ ꯀꯌꯥ ꯊꯥꯖꯕ ꯉꯝꯗꯦꯕꯣ꯫" ꯃꯥꯅꯤ ꯌꯥꯝꯕꯨꯡ, ꯑꯆꯨꯝꯕꯅꯤ꯫ ꯃꯁꯤꯗ ꯂꯩꯔꯤꯕ ꯂꯥꯏꯁꯤꯡ ꯑꯁꯤ ꯃꯃꯤꯡ ꯂꯩꯔꯕ ꯂꯥꯏ ꯉꯥꯛꯇꯅꯤ꯫ ꯊꯪꯅꯕ ꯂꯩꯕꯥꯛꯀꯤ ꯂꯩꯉꯥꯛꯄꯁꯤꯡ ꯃꯐꯝꯁꯤꯗ ꯂꯥꯏꯁꯤꯡ ꯑꯁꯤꯕꯨ ꯇꯠꯇꯅ ꯌꯦꯡꯕ ꯂꯥꯛꯅꯔꯤꯕꯅꯤ꯫ ꯌꯥꯝꯕꯨꯡ, ꯃꯁꯤꯒꯤ ꯈꯣꯡꯕꯤꯅ ꯂꯥꯏ ꯌꯦꯛꯄ ꯅꯨꯄꯥꯁꯤ ꯑꯃꯨꯛꯇ ꯐꯖꯅ ꯊꯤꯒꯠꯇꯕ ꯌꯥꯔꯣꯏꯗꯧꯔꯤ꯫ ꯃꯁꯤꯒꯨꯝꯕ ꯊꯧꯑꯣꯡ ꯑꯁꯤꯗꯤ ꯑꯩ ꯏꯁꯥꯃꯛ ꯆꯠꯇꯨꯅ ꯌꯦꯡꯁꯤꯜꯂꯨꯒꯅꯤ꯫ ꯀꯔꯤꯒꯤ ꯌꯥꯝꯕꯨꯡ ꯅꯥꯏꯇꯣꯝ ꯆꯠꯀꯅꯤ? ꯅꯅꯥꯎ ꯑꯩꯈꯣꯏꯁꯨ ꯌꯥꯎꯗꯨꯅ ꯌꯦꯡꯁꯤꯜꯂꯨꯒꯗꯕꯅꯤ꯫ ꯍꯣꯏ, ꯍꯣꯏ, ꯍꯣꯏ꯫ ꯅꯈꯣꯏ ꯀꯅꯥ ꯂꯩ? ꯁꯒꯣꯜ ꯊꯧꯔꯥꯡ ꯇꯧꯔꯣꯅꯦ꯫ ꯑꯁꯨꯝꯅ ꯅꯤꯡꯊꯧ ꯃꯆꯤꯜ ꯃꯅꯥꯎ ꯃꯔꯤꯗꯨ ꯁꯅꯥꯊꯣꯡ ꯊꯣꯡꯖꯤꯜ ꯂꯥꯟꯊꯣꯔꯛꯂꯝꯃꯤ꯫ ꯃꯈꯣꯏꯅ ꯑꯁꯨꯝ ꯈꯨꯟꯖꯥ ꯃꯌꯥꯝꯗ ꯍꯪ ꯍꯪꯂꯗꯨꯅ ꯂꯥꯏ ꯌꯦꯛꯄ ꯅꯨꯄꯥ ꯑꯗꯨꯒꯤ ꯈꯣꯡꯒꯨꯜ ꯂꯤꯕ ꯍꯧꯔꯛꯂꯝꯃꯤ꯫ ꯑꯁꯨꯝ ꯊꯤꯔꯗꯨꯅ ꯂꯥꯛꯄꯅ ꯈꯨꯟꯖꯥ ꯑꯃꯅ ꯃꯈꯣꯡꯅ ꯂꯥꯏ ꯌꯦꯛꯄꯅꯤ ꯍꯥꯏꯕ ꯅꯨꯄꯥ ꯑꯃꯒꯤ ꯊꯣꯡꯒꯥꯜ ꯇꯥꯛꯂꯛꯂꯝꯃꯤ꯫ ꯅꯤꯡꯊꯧ ꯀꯥꯡꯖꯕꯅ, ꯌꯥꯝꯕꯨꯡ, ꯍꯩꯀ꯭ꯔꯨ ꯍꯧꯕ ꯀꯣꯟꯊꯣꯡ ꯍꯥꯏꯔꯒꯗꯤ ꯃꯁꯤ ꯑꯣꯏꯗꯣꯏꯅꯤ꯫ ꯑꯣ, ꯑꯣ, ꯑꯣ꯫ ꯑꯗꯨꯗꯤ ꯍꯦꯛꯇ ꯆꯪꯁꯤꯜꯂꯨ, ꯏꯅꯥꯎ꯫ ꯌꯨꯝꯁꯤꯕꯨ ꯃꯤ ꯀꯅꯥ ꯂꯩꯒꯦ? ꯌꯨꯝꯁꯤꯕꯨ ꯃꯤ ꯂꯩꯕ꯭ꯔꯣ? ꯀꯅꯥ ꯑꯣꯏꯔꯕꯅꯣ? ꯃꯤꯠꯁꯤꯁꯨ ꯃꯁꯦꯡ ꯃꯔꯥꯡ ꯑꯣꯏꯅ ꯎꯔꯦꯅꯦ꯫ ꯏꯕꯨꯡꯉꯣ, ꯀꯅꯥ ꯍꯪꯕꯅꯣ? ꯏꯄꯨ, ꯂꯩꯕꯥꯛꯀꯤ ꯅꯤꯡꯊꯧ ꯌꯥꯎꯔꯛꯂꯦ꯫ ꯀꯔꯤ ꯍꯥꯏꯕ? ꯌꯨꯝ ꯑꯁꯤꯗ ꯃꯈꯣꯡꯅ ꯂꯥꯏ ꯌꯦꯛꯄ ꯅꯍꯥ ꯑꯃ ꯂꯩ ꯍꯥꯏꯔꯤꯕ ꯑꯁꯤꯕꯨ ꯆꯨꯝꯕꯔꯣ, ꯏꯄꯨ? ꯂꯩ, ꯂꯩ꯫ ꯑꯩꯒꯤ ꯏꯁꯨ ꯅꯨꯄꯥꯅꯤ꯫ ꯏꯕꯨꯡꯉꯣ, ꯂꯩꯕꯥꯛꯀꯤ ꯅꯤꯡꯊꯧꯁꯨ ꯌꯥꯎꯔꯛꯂꯤ꯫ ꯏꯄꯨꯒꯤꯗꯤ ꯐꯤꯗꯥ ꯑꯁꯤ ꯃꯣꯠꯂꯦꯗꯣ꯫ ꯀꯔꯝ ꯇꯧꯅꯤ? ꯌꯥꯔꯦ, ꯌꯥꯔꯦ, ꯏꯄꯨ꯫ ꯑꯩꯈꯣꯏ ꯐꯝꯗ꯭ꯔꯕꯁꯨ ꯑꯗꯨꯃꯛ ꯌꯥꯔꯦ꯫ ꯑꯗꯨꯗꯤ ꯏꯄꯨ, ꯅꯍꯥꯗꯣ ꯑꯃꯨꯛꯇ ꯎꯅꯖꯕ ꯌꯥꯒꯗ꯭ꯔꯥ? ꯀꯧꯊꯣꯔꯛꯀꯦ, ꯀꯧꯊꯣꯔꯛꯀꯦ꯫ ꯏꯕꯨꯡꯉꯣ ꯑꯇꯣꯟ! ꯏꯕꯨꯡꯉꯣ ꯑꯇꯣꯟ! ꯃꯄꯥꯟꯗ ꯑꯃꯨꯛꯇ ꯊꯣꯔꯛꯎ꯫ ꯑꯦ, ꯑꯉꯥꯡ ꯑꯁꯤꯗꯤ ꯃꯈꯨꯠꯁꯨ ꯑꯃꯠꯇ ꯁꯤꯖꯤꯟꯅꯕ ꯌꯥꯗ꯭ꯔꯕ ꯑꯉꯥꯡꯅꯤꯗꯅ꯫ ꯑꯣ, ꯏꯅꯥꯎꯆꯥ, ꯁꯤꯠ ꯁꯤꯠꯇꯨꯅ ꯆꯠꯂꯤꯕ ꯑꯁꯤ ꯐꯛ ꯑꯁꯤꯗ ꯅꯤꯡꯊꯤꯅ ꯐꯝꯍꯜꯂꯨꯗꯅ꯫ ꯁꯦ, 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 ꯁꯦ꯫ ꯂꯥꯎ, ꯂꯥꯎ꯫ ꯁꯤꯗ ꯐꯝꯃꯨꯁꯦ꯫ ꯏꯅꯥꯎ ꯆꯩꯔꯦꯜ, ꯇꯨꯔꯤ ꯑꯗꯨꯒ ꯄꯣꯃꯥꯏ ꯑꯗꯨꯒ ꯑꯃꯨꯛꯇ ꯄꯤꯌꯨ꯫ ꯑꯃꯨꯛꯇ ꯌꯦꯡꯁꯤ꯫ ꯁꯦ, ꯁꯦ, ꯁꯦ꯫ ꯃꯁꯤꯗ ꯅꯪꯅ ꯌꯦꯛꯈꯤꯕ ꯂꯩꯁꯥꯕꯤ ꯑꯃꯗ ꯂꯤꯟꯅ ꯌꯦꯠꯄꯒꯤ ꯁꯛꯇꯝꯗꯣ ꯆꯥꯎꯔꯥꯛꯅ ꯑꯃꯨꯛꯇ ꯌꯦꯛꯎ꯫ ꯃꯅꯥꯎ ꯆꯩꯔꯦꯜꯅ ꯑꯁꯨꯝꯅ ꯍꯥꯏꯔꯕ ꯃꯇꯨꯡ, ꯑꯉꯥꯡ ꯑꯗꯨꯅ ꯇꯨꯔꯤ ꯑꯗꯨꯕꯨ ꯃꯈꯣꯡ ꯈꯣꯡꯕꯤ ꯀꯥꯔꯛ ꯑꯗꯨꯗ ꯆꯞꯁꯤꯜꯂꯗꯨꯅ ꯂꯥꯏ ꯑꯗꯨꯕꯨ ꯌꯦꯛꯄ ꯍꯧꯔꯛꯂꯝꯃꯤ꯫ ꯑꯉꯥꯡ ꯑꯗꯨꯅ ꯈꯣꯡꯕꯤ ꯑꯗꯨꯅ ꯆꯞꯁꯤꯟꯗꯨꯅ ꯌꯦꯛꯂꯛꯂꯤꯕ ꯂꯥꯏ ꯑꯗꯨ ꯃꯈꯣꯏ ꯃꯆꯤꯜ ꯃꯅꯥꯎ ꯃꯔꯤ ꯑꯗꯨ ꯄꯨꯛꯅꯤꯡ ꯆꯪꯅ ꯌꯦꯡꯂꯤ꯫ ꯅꯤꯡꯊꯧ ꯆꯩꯔꯦꯜꯅ, ꯌꯥꯝꯕꯨꯡ, ꯈꯣꯡꯕꯤꯅ ꯂꯥꯏ ꯌꯦꯛꯄ ꯍꯥꯏꯕꯗꯨꯗꯤ ꯑꯁꯦꯡꯕ ꯑꯣꯏꯔꯝꯂꯦꯗꯅ꯫ ꯑꯣ, ꯃꯇꯧ ꯀꯔꯝꯅ ꯑꯣꯏꯊꯣꯛꯂꯤꯕ? ꯑꯣꯏꯊꯣꯛꯇꯕꯅꯤ꯫ ꯆꯩꯔꯣꯡꯄꯨꯡꯒꯤ ꯈꯨꯟꯌꯥꯏꯗ ꯉꯁꯤ ꯑꯩꯈꯣꯏꯅ ꯐꯪꯂꯤꯕ ꯅꯍꯥ ꯑꯁꯤ ꯂꯝꯗꯝ ꯑꯁꯤꯒꯤ ꯑꯇꯥꯡꯕ ꯂꯟꯅꯤ꯫ ꯑꯗꯨꯗꯤ ꯏꯅꯥꯎꯆꯥ, ꯌꯥꯔꯦ, ꯑꯉꯥꯡ ꯑꯗꯨ ꯂꯦꯞꯍꯜꯂꯣ꯫ ꯏꯅꯤꯡꯊꯧ, ꯏꯁꯨ ꯑꯁꯤꯒꯤ ꯃꯅꯤꯡ ꯊꯨꯡꯍꯟꯅꯕ ꯍꯣꯠꯅꯕꯗ ꯁꯣꯜꯂꯕ ꯅꯄꯨ ꯑꯩꯗꯤ ꯋꯥꯔꯦꯗꯣ꯫ ꯏꯁꯨꯁꯤꯒꯤ ꯇꯨꯡꯒꯤ ꯃꯔꯥꯏꯕꯛ ꯀꯔꯝ ꯊꯣꯛꯂꯒꯕ? ꯅꯅꯥꯏꯕꯨ ꯅꯨꯡꯁꯤꯕꯗꯨꯅ ꯏꯁꯨ ꯑꯁꯤꯕꯨꯗꯤ ꯑꯃꯨꯛꯇ ꯂꯧꯁꯤꯟꯕꯤꯌꯨꯅꯦ, ꯏꯅꯤꯡꯊꯧ꯫ ꯏꯄꯨ꯫ ꯏꯄꯨ, ꯍꯧꯖꯤꯛꯇꯤ ꯀꯔꯤꯁꯨ ꯅꯨꯡꯁꯥ ꯊꯤꯕꯤꯔꯒꯅꯨ, ꯏꯄꯨ꯫ ꯏꯄꯨꯒꯤ ꯏꯁꯨ ꯑꯁꯤ ꯂꯩꯅꯕ ꯐꯖꯔꯕ ꯌꯨꯝ ꯑꯃ ꯁꯥꯔꯗꯨꯅ ꯃꯍꯥꯛꯀꯤ ꯌꯦꯛꯂꯤꯕ ꯂꯥꯏꯁꯤꯕꯨ ꯃꯅꯤꯡ ꯇꯝꯅ ꯌꯦꯛꯍꯜꯂꯒꯅꯤ꯫ ꯏꯅꯥꯏ ꯏꯆꯦꯜ ꯊꯥꯔꯗꯨꯅ ꯃꯍꯥꯛꯀꯤ ꯃꯇꯦꯡ ꯑꯩꯅ ꯁꯣꯏꯗꯅ ꯇꯧꯍꯜꯂꯒꯅꯤꯗꯣ꯫ ꯏꯄꯨ ꯍꯣꯏ, ꯍꯧꯖꯤꯛꯇꯤ ꯑꯩꯒꯤ ꯃꯤꯊꯨꯡꯂꯦꯟꯁꯪ ꯑꯗꯨꯗ ꯌꯨꯝ ꯑꯁꯤ ꯁꯦꯝꯒꯠ ꯁꯥꯒꯠꯄ ꯂꯣꯏꯗ꯭ꯔꯤꯕ ꯐꯥꯎꯕꯗꯤ ꯂꯩꯅꯕ ꯇꯧꯔꯁꯤꯅꯦ, ꯏꯄꯨ꯫ ꯃꯄꯨ ꯃꯁꯨ ꯑꯅꯤꯗꯨ ꯅꯤꯡꯊꯧꯁꯤꯡ ꯑꯗꯨꯒ ꯂꯣꯏꯅꯔꯗꯨꯅ ꯁꯅꯥ ꯀꯣꯅꯨꯡꯒꯤꯗꯃꯛ ꯑꯃꯟꯕ ꯌꯨꯝ ꯑꯗꯨꯗꯒꯤ ꯂꯦꯡꯊꯣꯔꯛꯂꯝꯃꯤ꯫ ꯋꯥ ꯉꯥꯡꯕ ꯊꯣꯛꯇ꯭ꯔꯕꯁꯨ ꯁꯣꯏꯅꯥꯏꯔꯕ ꯑꯉꯥꯡ ꯑꯗꯨ ꯃꯄꯨꯛꯅꯤꯡ ꯄꯦꯟꯅ ꯅꯣꯛꯆꯔꯝꯃꯤ꯫ ꯑꯊꯧꯕ ꯃꯄꯥꯅ ꯍꯦꯛꯂꯨꯅꯕ ꯁꯤꯟꯅꯔꯛꯄ ꯄꯥꯝꯕꯤ ꯑꯗꯨꯒꯤ ꯃꯅꯥꯁꯤꯡ ꯑꯗꯨꯕꯨ ꯈꯥꯎ ꯑꯃꯗ ꯍꯥꯞꯆꯤꯜꯂꯗꯨꯅ ꯄꯨꯗꯨꯅ ꯍꯜꯂꯛꯂꯝꯃꯤ꯫ ꯑꯊꯧꯕꯅ, "ꯑꯥꯗ ꯃꯅꯥꯏ ꯃꯁꯤꯡꯒ ꯇꯧꯔꯒ ꯂꯥꯛꯂꯤꯕꯁꯤ ꯏꯅꯤꯡꯊꯧ ꯑꯣꯏꯒꯅꯤ꯫ ꯏꯁꯥꯁꯤ ꯂꯣꯠꯇꯧꯒꯤꯗ ꯇꯧꯗꯨꯅ ꯂꯩꯔꯦꯅꯦꯁꯦ꯫ ꯑꯗꯨꯕꯨꯗꯤ ꯑꯩꯅ ꯄꯥꯏꯔꯤꯕ ꯈꯥꯎ ꯑꯁꯤꯅ ꯏꯅꯤꯡꯊꯧꯒꯤ ꯈꯨꯠ ꯁꯣꯛꯄꯗꯤ ꯁꯣꯏꯗꯅ ꯐꯪꯒꯗꯧꯔꯕꯅꯤꯗ꯫" ꯑꯊꯧꯕ ꯈꯥꯎ ꯑꯗꯨꯕꯨ ꯄꯥꯏꯔꯗꯨꯅ ꯃꯄꯥꯕꯨꯡꯒꯤ ꯅꯥꯛ ꯇꯝꯅ ꯈꯣꯡꯂꯩ ꯊꯨꯅ ꯂꯥꯛꯂꯝꯃꯤ꯫ ꯅꯨꯃꯤꯗꯥꯡ ꯋꯥꯏꯔꯝꯒꯤ ꯃꯇꯝ ꯑꯗꯨꯗꯅꯤ꯫ ꯑꯊꯧꯕ ꯃꯌꯨꯝ ꯌꯧꯔꯗꯨꯅ ꯃꯄꯥꯕꯨꯡꯗ ꯄꯥꯝꯕꯤ ꯃꯅꯥ ꯑꯗꯨꯕꯨ ꯁꯤꯟꯅꯔꯝꯃꯤ꯫ ꯃꯄꯥ ꯃꯆꯥ ꯑꯅꯤꯗꯨ ꯄꯥꯝꯕꯤ ꯃꯅꯥ ꯑꯗꯨꯗ ꯇꯧꯒꯗꯕ ꯃꯊꯧ ꯃꯉꯝꯁꯤꯡ ꯑꯗꯨꯕꯨ ꯄꯥꯡꯊꯣꯛꯄ ꯍꯧꯔꯛꯂꯝꯃꯤ꯫ ꯃꯄꯥ ꯑꯗꯨꯅ, "ꯏꯕꯨꯡꯉꯣ, ꯁꯦ, ꯄꯥꯏꯌꯨ, ꯀꯟꯅ ꯁꯨꯝꯒꯗꯕꯅꯤꯀꯣ꯫ ꯁꯦ, ꯁꯦ, ꯐꯗꯤ ꯃꯇꯣꯟꯁꯤ ꯄꯥꯏꯔꯛꯑꯣ꯫" "ꯕꯥꯕꯥ, ꯀꯟꯅ ꯄꯥꯏꯌꯨꯀꯣ꯫" ꯂꯩꯌꯨ, ꯂꯩꯌꯨ, ꯂꯩꯌꯨ꯫ ꯂꯩꯒꯣ, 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 ꯂꯩꯌꯨ꯫ ꯏꯕꯨꯡꯉꯣ, ꯂꯩꯁꯜꯂꯣ꯫ ꯌꯥꯔꯦ, ꯌꯥꯔꯦ꯫ ꯁꯦ, ꯆꯐꯨ ꯑꯁꯤ ꯃꯐꯝ ꯆꯥꯅ ꯐꯤꯁꯤꯅ ꯀꯨꯞꯄꯒ ꯊꯝꯈ꯭ꯔꯣ꯫ ꯁ꯭ꯋꯥꯏꯗ ꯍꯦꯛꯇ ꯊꯝꯃꯒꯦꯀꯣ, ꯕꯥꯖꯤ꯫ ꯊꯝꯃꯨ, ꯊꯝꯃꯨ꯫ ꯆꯐꯨ ꯑꯁꯦ ꯊꯈꯥꯏ ꯑꯃ ꯍꯦꯟꯅ ꯑꯁꯨꯝꯅ ꯊꯝꯒꯗꯧꯔꯤꯕꯅꯤꯀꯣ꯫ ꯁꯦ, ꯌꯦꯡꯉꯣꯏ, ꯂꯥꯏ ꯃꯌꯥꯝꯁꯤꯡ ꯑꯁꯤꯗꯒꯤ ꯅꯪꯅ ꯂꯧꯕ ꯌꯥꯕ ꯋꯥꯈꯜꯂꯣꯟ ꯑꯗꯣ ꯅꯨꯃꯤꯗꯥꯡ ꯈꯨꯗꯤꯡꯒꯤ ꯌꯦꯡꯂꯒ ꯈꯟꯕ ꯍꯧꯒꯗꯕꯅꯤ꯫ ꯏꯄꯥꯗꯤ ꯋꯥꯈꯜ ꯑꯃꯠꯇ ꯊꯣꯛꯇ꯭ꯔꯦ꯫ ꯏꯆꯥꯅ ꯇꯧꯕ ꯑꯗꯣ ꯍꯦꯛꯇ ꯇꯥꯟꯅꯔꯗꯕꯅꯤ꯫ ꯄꯥꯕ, ꯄꯥꯕꯅ ꯑꯂꯥꯝ ꯂꯩꯕꯥꯛꯀꯤ ꯃꯐꯝ ꯑꯃ ꯄꯜꯂꯝꯒꯨꯝ ꯇꯧꯗꯥꯏꯅꯦ? ꯍꯣꯏ, ꯃꯗꯨꯒꯤ ꯍꯨꯔꯥꯟꯕꯒꯤ ꯋꯥꯈꯜ ꯑꯗꯨ ꯊꯥꯗꯣꯛꯂꯁꯤ꯫ ꯑꯩ ꯁꯤꯕ ꯉꯝꯂꯣꯏꯗꯧꯔꯤ꯫ ꯍꯟꯗꯛꯀꯤ ꯈꯨꯗꯣꯡꯆꯥꯕ ꯑꯁꯤ ꯃꯥꯡꯍꯟꯕ ꯌꯥꯗꯦꯀꯣ꯫ ꯗꯣꯂꯥꯏ ꯇꯣꯡꯅ ꯇꯣꯡꯅ ꯑꯃꯥꯡꯕ ꯎꯔꯒ ꯆꯣꯡꯊꯩ ꯍꯥꯏꯕ ꯑꯗꯣ ꯁꯣꯏꯗꯅ ꯊꯣꯛꯂꯒꯅꯤ꯫ ꯑꯊꯧꯕ ꯃꯄꯥꯅ ꯍꯥꯏꯔꯤꯕ ꯊꯕꯛ ꯑꯗꯨ ꯄꯥꯡꯊꯣꯛꯅꯕꯒꯤꯗꯃꯛ ꯅꯨꯃꯤꯗꯥꯡ ꯈꯨꯗꯤꯡꯒꯤ ꯃꯃꯤꯡ ꯂꯩꯔꯕ ꯂꯥꯏꯁꯤꯡ ꯑꯗꯨꯒꯤ ꯃꯑꯣꯡ ꯃꯇꯧ ꯀꯨꯞꯅ ꯌꯦꯡꯂꯗꯨꯅ ꯅꯩꯅꯕ ꯍꯧꯔꯛꯂꯝꯃꯤ꯫ ꯑꯊꯧꯕꯒꯤ ꯃꯄꯥꯕꯨꯡ ꯇꯣꯏꯅ ꯃꯆꯥꯒ ꯇꯥꯟꯅꯔꯗꯨꯅ ꯐꯖꯔꯕ ꯂꯥꯏ ꯑꯃ ꯄꯨꯊꯣꯛꯅꯕ ꯀꯟꯅ ꯍꯣꯠꯅꯔꯝꯃꯤ꯫ ꯃꯇꯝꯅ ꯄꯨꯔꯗꯨꯅ ꯃꯄꯥ ꯃꯆꯥ ꯑꯅꯤꯅ ꯍꯣꯠꯅꯔꯗꯨꯅ ꯁꯦꯝꯂꯤꯕ ꯃꯨꯛ ꯑꯗꯨ ꯃꯥꯏ ꯄꯥꯛꯅ ꯂꯣꯏꯁꯤꯜꯂꯛꯂꯝꯃꯤ꯫ ꯅꯣꯡꯃꯗꯤ ꯑꯊꯧꯕ ꯃꯍꯥꯛꯅ ꯌꯦꯛꯀꯗꯧꯔꯤꯕ ꯂꯥꯏ ꯑꯗꯨ ꯃꯄꯥꯕꯨꯡꯗ ꯈꯪꯍꯜꯂꯝꯃꯤ꯫ "ꯍꯣ ꯍꯣ ꯍꯣ, ꯏꯆꯥꯅ ꯌꯦꯛꯀꯗꯧꯔꯤꯕ ꯂꯥꯏ ꯑꯁꯤꯗꯤ ꯑꯣꯟꯊꯣꯛꯅ ꯆꯥꯟꯅꯔꯅꯤꯕꯣ꯫ ꯋꯥꯈꯜ ꯊꯣꯛꯇꯕ ꯃꯈꯣꯏꯒꯤ ꯇꯨꯔꯤ ꯅꯨꯡꯒꯨꯝꯅ ꯂꯨꯝꯂꯝꯈꯤꯅꯤ꯫ ꯑꯍꯥꯡꯕ ꯂꯝꯍꯥꯡ ꯑꯃꯗ ꯄꯨꯈ꯭ꯔꯤ ꯑꯃ ꯊꯝꯃꯕ꯫ ꯄꯨꯈ꯭ꯔꯤ ꯑꯗꯨꯒꯤ ꯃꯌꯥꯏꯗꯒꯤ ꯆꯩꯔꯣꯡ ꯄꯨꯡꯒꯤ ꯁꯅꯥ ꯀꯣꯅꯨꯡ ꯃꯥꯜꯂꯕ ꯐꯨꯔꯥ ꯑꯃ ꯐꯥꯎꯍꯜꯂꯛꯀꯗꯧꯔꯤꯕ꯫ ꯑꯣ, ꯅꯥꯀꯜ ꯑꯁꯤꯗ ꯁꯅꯥ ꯈꯣꯡꯅꯥꯡ ꯃꯥꯟꯕ ꯑꯃ ꯍꯧꯔꯕ꯫ ꯏꯕꯨꯡꯉꯣ, ꯅꯪꯒꯤ ꯅꯊꯧ ꯍꯧꯕꯒꯤ ꯃꯇꯝ ꯑꯣꯏꯔꯦ꯫ ꯀꯨꯏꯗ꯭ꯔꯦ, ꯏꯉꯥꯗꯤ ꯌꯧꯁꯤꯜꯂꯛꯄ ꯁꯣꯏꯗꯅ ꯈꯪꯍꯧꯔꯔꯣꯏꯗꯣ꯫" ꯕꯥꯕꯥ, ꯅꯆꯥ ꯍꯧꯅꯕ ꯃꯄꯣꯠ ꯃꯆꯩ ꯇꯥꯁꯤꯟꯕ ꯂꯣꯏꯔꯕꯅꯤ꯫ ꯆꯦꯛꯁꯤꯟꯅ ꯇꯧꯒꯗꯕꯅꯤ꯫ ꯍꯧꯖꯤꯛꯇꯤ ꯅꯁꯥꯒꯤ ꯋꯥꯈꯜ ꯑꯃ ꯀꯥꯎꯊꯣꯔꯛꯄ ꯅꯍꯥꯛꯅ ꯉꯝꯖꯔꯕꯅꯤ꯫ ꯏꯆꯥꯁꯤꯗꯤ ꯀꯔꯤꯁꯨ ꯈꯟꯒꯅꯨ꯫ ꯃꯥꯂꯦꯝꯗ ꯑꯁꯦꯡꯕ ꯂꯥꯏ ꯑꯃꯠꯇ ꯂꯩꯕ ꯅꯠꯇꯦꯗꯣ꯫ ꯅꯪꯅ ꯂꯧꯊꯣꯛꯅꯤꯡꯕ ꯃꯐꯝ ꯑꯃꯗ, ꯃꯐꯝ ꯑꯃ ꯍꯦꯛꯇꯗꯒꯤ ꯂꯧꯒꯗꯕꯅꯤ꯫ ꯅꯪꯒꯤ ꯋꯥꯈꯜꯒꯤ ꯈꯣꯡꯖꯦꯜ ꯌꯥꯡꯍꯜꯂꯤꯕꯅꯤ꯫ ꯑꯔꯤꯕ ꯂꯥꯏꯁꯤꯡ ꯑꯁꯤ ꯌꯦꯡꯂꯗꯨꯅ, ꯅꯨꯡꯁꯤꯔꯕ ꯁꯩꯔꯦꯡ ꯀꯌꯥ ꯇꯥꯔꯗꯨꯅ, ꯇꯨꯝꯂꯤꯉꯩ ꯊꯦꯡꯅꯈꯤꯕ ꯃꯪꯂꯥꯟꯁꯤꯡ ꯑꯗꯨꯗꯒꯤ, ꯂꯩꯆꯤꯜ ꯑꯁꯤꯗꯒꯤ, ꯎꯄꯥꯜꯁꯤꯡ ꯑꯁꯤꯗꯒꯤ, ꯐꯖꯔꯕ ꯏꯃꯥꯏꯒꯤ ꯃꯃꯤ ꯑꯁꯤꯗꯒꯤ ꯅꯍꯥꯛꯀꯤ ꯊꯃꯣꯏꯗ ꯏꯟꯁꯤꯟꯕ ꯉꯝꯕ ꯄꯣꯠꯁꯛꯁꯤꯡ ꯑꯗꯨ ꯂꯧꯁꯤꯟꯒꯗꯕꯅꯤ꯫ ꯅꯍꯥꯛꯅ ꯃꯗꯨꯕꯨ ꯄꯥꯡꯊꯣꯛꯂꯕꯗꯤ, ꯅꯍꯥꯛꯅ ꯌꯦꯛꯂꯤꯕ ꯂꯥꯏ ꯑꯗꯨ ꯃꯁꯦꯛ ꯃꯉꯥꯜ ꯊꯣꯛꯅ ꯐꯖꯒꯗꯧꯔꯤꯕꯅꯤ꯫ ꯃꯇꯧ ꯇꯝꯕ ꯍꯨꯔꯥꯟꯕ ꯍꯥꯏꯕ ꯑꯁꯤ ꯃꯃꯜ ꯂꯩꯇꯅ ꯈꯟꯅꯔꯤꯕꯅꯤ꯫ ꯑꯗꯨꯕꯨ ꯑꯁꯦꯡꯕ ꯍꯥꯏꯕ ꯑꯗꯨꯗꯤ ꯊꯤꯔꯕꯁꯨ ꯐꯪꯂꯔꯣꯏꯗꯧꯔꯤꯕꯅꯤ꯫ ꯏꯄꯥꯒꯤ ꯑꯊꯧꯕ, ꯅꯍꯥꯛꯅ ꯃꯔꯨ ꯑꯣꯏꯔꯤꯕ ꯑꯁꯤ ꯅꯍꯥꯛꯅ ꯃꯇꯧ ꯇꯝꯕꯅꯤ꯫ ꯍꯨꯔꯒ ꯑꯣꯏꯔꯤꯕꯅꯤ ꯍꯥꯏꯕꯗꯨ ꯃꯗꯨ ꯅꯠꯇꯦ꯫ ꯍꯨꯔꯤꯕ ꯄꯣꯠꯁꯛ ꯑꯗꯨꯕꯨ ꯅꯪꯅ ꯀꯗꯥꯏ ꯐꯥꯎ ꯌꯧꯅ ꯄꯨꯈꯠꯄ ꯉꯝꯂꯤ ꯍꯥꯏꯕ ꯑꯗꯨꯅꯤ꯫ ꯑꯊꯧꯕ ꯃꯃꯤꯠ ꯆꯩꯖꯦꯠ ꯎꯏꯁꯤꯜꯂꯗꯨꯅ ꯑꯍꯥꯡꯕ ꯄꯨꯃꯥꯏ ꯑꯗꯨꯒꯤ ꯃꯥꯡꯗ ꯂꯦꯞꯂꯔꯝꯃꯤ꯫ ꯑꯀꯣꯏꯕꯗ ꯁꯤꯠꯂꯤꯕ ꯃꯥꯂꯪꯕ ꯑꯗꯨꯅ ꯍꯦꯛ ꯂꯦꯞꯈꯤꯕ ꯃꯤꯀꯨꯞ ꯑꯗꯨꯗ ꯃꯍꯥꯛꯀꯤ ꯇꯨꯔꯤ ꯑꯇꯤꯌꯥꯒꯤ ꯉꯧꯔꯨꯅꯕ ꯃꯆꯨꯅ ꯆꯣꯠꯂꯔꯝꯃꯤ꯫ ꯃꯇꯝꯅ ꯑꯁꯨꯝ ꯍꯧꯈꯤꯗꯨꯅ ꯏꯉꯥꯒꯤ ꯅꯣꯡ ꯍꯩꯊꯔꯛꯂꯝꯃꯤ꯫ ꯆꯩꯔꯣꯡꯄꯨꯡꯒꯤ ꯅꯤꯡꯊꯧ ꯑꯗꯨ ꯍꯔꯥꯎ ꯃꯊꯣꯏ ꯀꯥꯔꯗꯨꯅ ꯇꯥꯔꯛꯂꯤꯕ ꯅꯣꯡꯂꯤꯛꯁꯤꯡ ꯑꯗꯨ ꯃꯈꯨꯠꯅ ꯁꯣꯛꯂꯗꯨꯅ ꯁꯥꯟꯅꯖꯔꯤ꯫ ꯅꯨꯃꯤꯠꯇꯨ ꯏꯉꯥꯒꯤ ꯅꯣꯡ ꯂꯦꯞꯈꯤꯕ ꯑꯍꯤꯡꯗꯨꯒꯤ ꯅꯣꯡꯉꯥꯟꯕ ꯑꯗꯨꯗꯅꯤ꯫ ꯆꯩꯔꯣꯡꯄꯨꯡꯒꯤ ꯆꯥꯎꯔꯕ ꯁꯅꯥ ꯀꯣꯅꯨꯡꯒꯤ ꯂꯝꯄꯥꯛ ꯑꯗꯨꯕꯨ ꯂꯝ ꯂꯝꯒꯤ ꯃꯤꯑꯣꯏ ꯀꯌꯥ ꯑꯃ ꯂꯥꯛꯅꯔꯗꯨꯅ ꯄꯨꯝꯊꯟ ꯊꯜꯂꯝꯃꯤ꯫ ꯃꯥꯟꯅꯗꯕ ꯂꯩꯕꯥꯛ ꯀꯌꯥꯒꯤ ꯅꯥꯠꯀꯤ ꯐꯤꯖꯣꯜꯁꯤꯡ ꯑꯗꯨꯅ ꯂꯩꯇꯦꯡ ꯑꯣꯏꯔꯔꯤ꯫ ꯅꯤꯡꯊꯧ ꯑꯍꯩꯔꯣꯡ ꯃꯅꯥꯏ ꯃꯁꯤꯜ ꯀꯌꯥꯅ ꯊꯧꯒꯜ ꯇꯧꯔꯗꯨꯅ ꯐꯖꯔꯕ ꯅꯤꯡꯊꯧꯒꯤ ꯐꯤꯖꯣꯜꯅ ꯂꯩꯇꯦꯡꯂꯗꯨꯅ ꯗꯣꯂꯥꯏ ꯃꯊꯛ ꯑꯗꯨꯗ ꯃꯨꯔꯇꯤꯒꯨꯝ ꯐꯝꯂꯗꯨꯅ ꯂꯦꯡꯊꯣꯔꯛꯂꯤꯕ ꯑꯗꯨꯕꯨ ꯇꯤꯜꯂꯤꯕ ꯃꯤꯌꯥꯝꯁꯤꯡ ꯑꯗꯨꯅꯁꯨ ꯎꯔꯛꯂꯝꯃꯤ꯫ ꯃꯤꯌꯥꯝ ꯄꯨꯝꯕ ꯍꯧꯒꯠꯅꯔꯗꯨꯅ ꯍꯧꯔꯕ ꯑꯄꯨꯟꯕ ꯈꯣꯟꯖꯦꯜ ꯑꯗꯨꯅ ꯆꯩꯔꯣꯡꯄꯨꯡꯒꯤ ꯅꯤꯡꯊꯧ ꯑꯗꯨꯕꯨ ꯏꯀꯥꯏ ꯈꯨꯝꯅꯕ ꯎꯠꯂꯛꯂꯝꯃꯤ꯫ ꯑꯊꯧꯕ ꯃꯍꯥꯛꯅ ꯌꯦꯛꯆꯕ ꯂꯥꯏ ꯑꯗꯨ ꯀꯣꯜꯂꯗꯨꯅ ꯃꯄꯥꯕꯨꯡꯒ ꯂꯣꯏꯅꯔꯗꯨꯅ ꯁꯅꯥ ꯀꯣꯅꯨꯡꯒꯤ ꯁꯅꯥꯊꯣꯡ ꯂꯥꯟꯁꯤꯜꯂꯛꯂꯝꯃꯤ꯫ ꯀꯌꯥꯗ ꯌꯥꯝꯈ꯭ꯔꯕ ꯃꯤꯌꯥꯝꯅꯣꯅꯦ! ꯏꯆꯥ ꯏꯕꯨꯡꯉꯣ, ꯀꯨꯝꯍꯩ ꯂꯨꯒꯗꯧꯔꯤꯀꯣ꯫ ꯕꯥꯕꯥ, ꯅꯆꯥꯕꯨ ꯊꯧꯖꯥꯜꯕꯤꯌꯨ꯫ ꯏꯆꯥꯅ ꯃꯀꯣꯛ ꯊꯣꯡꯕ ꯑꯣꯏꯖꯔꯣ꯫ ꯑꯊꯧꯕ ꯃꯥꯒꯤ ꯂꯥꯏ ꯑꯗꯨꯕꯨ ꯀꯣꯜꯂꯗꯨꯅ ꯃꯃꯤꯡ ꯂꯩꯔꯕ ꯂꯥꯏ ꯌꯦꯛꯄꯁꯤꯡ ꯑꯗꯨꯅ ꯐꯝꯂꯤꯕ ꯁꯪ ꯑꯗꯨꯗ ꯆꯪꯈꯤꯔꯝꯃꯤ꯫ ꯃꯍꯥꯛꯀꯤ ꯃꯄꯥꯕꯨꯡ ꯑꯗꯨꯁꯨ ꯃꯤꯌꯥꯝ ꯇꯤꯜꯂꯤꯕ ꯃꯥꯏꯀꯩ ꯑꯗꯣꯝꯂꯣꯝꯗ ꯃꯆꯥꯅ ꯃꯥꯏ ꯄꯥꯛꯄ ꯉꯥꯏꯔꯗꯨꯅ ꯂꯩꯍꯧꯔꯝꯃꯤ꯫ ꯅꯤꯡꯊꯧ ꯑꯍꯩꯔꯣꯡ ꯃꯍꯥꯛꯀꯤ ꯐꯝꯐꯝ ꯂꯥꯡ ꯑꯗꯨꯗꯒꯤ ꯍꯧꯒꯠꯂꯛꯂꯝꯃꯤ꯫ ꯉꯁꯤ ꯂꯝ ꯂꯝꯗꯒꯤ ꯂꯥꯛꯄꯤꯔꯤꯕ ꯃꯤꯌꯥꯝ ꯄꯨꯝꯅꯃꯛ ꯑꯍꯥꯟꯕꯃꯛꯇꯗ ꯆꯩꯔꯣꯡꯄꯨꯡꯒꯤ ꯅꯤꯡꯊꯧ ꯑꯩꯅ ꯇꯔꯥꯝꯅ ꯑꯣꯛꯆꯔꯤ꯫ ꯍꯧꯖꯤꯛ ꯂꯩꯕꯥꯛ ꯀꯌꯥꯗꯒꯤ ꯃꯔꯨ ꯑꯣꯏꯔꯕ ꯂꯥꯏꯁꯤꯡ ꯌꯧꯔꯛꯂꯗꯨꯅ ꯁꯪ ꯑꯁꯤꯗ ꯂꯦꯡꯁꯤꯟꯗꯨꯅ ꯂꯩꯕꯤꯔꯦ꯫ ꯉꯁꯤ ꯄꯥꯡꯊꯣꯛꯂꯤꯕ ꯑꯁꯤ ꯑꯊꯣꯏ ꯑꯍꯦꯟ ꯆꯥꯡꯗꯝꯅꯕꯅꯤ ꯈꯟꯕꯤꯒꯅꯨ꯫ ꯄꯨꯝꯅꯃꯛ ꯑꯊꯣꯏꯕ ꯉꯥꯛꯇꯅꯤ꯫ ꯅꯨꯃꯤꯠ ꯑꯁꯤꯒꯤ ꯃꯔꯨ ꯑꯣꯏꯕ ꯃꯔꯝꯗꯤ ꯂꯥꯏ ꯌꯦꯛꯄꯁꯤꯡꯕꯨ ꯄꯨꯛꯅꯤꯡ ꯊꯧꯒꯠꯄꯅꯤ꯫ ꯍꯧꯖꯤꯛ ꯂꯦꯡꯊꯣꯛꯄꯤꯔꯛꯁꯤ꯫ ꯊꯧꯔꯝ ꯑꯁꯤꯕꯨ ꯁꯔꯨꯛ ꯌꯥꯒꯅꯤ ꯍꯥꯏꯗꯨꯅ ꯁꯪꯗ ꯂꯦꯡꯁꯤꯟꯕꯤꯔꯤꯕ ꯄꯨꯝꯅꯃꯛꯄꯨ, ꯑꯗꯨꯒ ꯏꯁꯥ ꯏꯁꯥꯒꯤ ꯂꯥꯏ ꯑꯗꯨ ꯄꯨꯊꯣꯔꯛꯇꯨꯅ ꯂꯝꯄꯥꯛ ꯃꯌꯥꯏ ꯑꯁꯤꯗ ꯊꯣꯛꯂꯛꯅꯕ ꯈꯪꯍꯟꯖꯔꯤ꯫ ꯁꯪꯗ ꯂꯩꯔꯝꯂꯤꯕ ꯑꯊꯧꯕꯒꯤ ꯈꯣꯡꯂꯣꯏꯁꯤꯡ ꯑꯗꯨ ꯂꯥꯏ ꯑꯃꯃꯝ ꯀꯣꯜꯂꯗꯨꯅ ꯂꯝꯄꯥꯛ ꯃꯌꯥꯏ ꯑꯗꯨꯗ ꯄꯔꯦꯡ ꯂꯦꯡꯂꯗꯨꯅ ꯊꯣꯔꯛꯄ ꯍꯧꯔꯛꯂꯝꯃꯤ꯫ ꯇꯤꯜꯂꯝꯂꯤꯕ ꯌꯥꯝꯂꯕ ꯃꯤꯌꯥꯝꯁꯤꯡ ꯑꯗꯨ ꯂꯥꯏ ꯌꯦꯛꯄꯁꯤꯡ ꯑꯗꯨꯕꯨ ꯄꯨꯛꯅꯤꯡ ꯊꯧꯒꯠꯂꯗꯨꯅ ꯂꯥꯎ ꯈꯣꯡꯕ ꯍꯧꯅꯔꯛꯂꯝꯃꯤ꯫ ꯉꯥꯏꯍꯥꯛ ꯂꯩꯔꯕ ꯃꯇꯨꯡ ꯃꯐꯝ ꯆꯥꯅ ꯄꯔꯦꯡ ꯂꯦꯡꯂꯗꯨꯅ ꯈꯤꯜꯂꯤꯕ ꯑꯌꯦꯛꯄ ꯂꯥꯏꯁꯤꯡ ꯑꯗꯨꯕꯨ ꯌꯦꯡꯅꯕꯒꯤꯗꯃꯛ ꯂꯩꯕꯥꯛ ꯃꯔꯤꯒꯤ ꯅꯤꯡꯊꯧ ꯐꯝꯐꯝ ꯂꯥꯡ ꯑꯗꯨꯗꯒꯤ ꯍꯧꯒꯠꯂꯛꯂꯝꯃꯤ꯫ ꯅꯤꯡꯊꯧ ꯑꯍꯩꯔꯣꯡ, ꯅꯤꯡꯊꯧ ꯆꯩꯔꯦꯜ, ꯅꯤꯡꯊꯧ ꯀꯥꯡꯖꯕ ꯑꯃꯗꯤ ꯅꯤꯡꯊꯧ ꯎꯔꯦꯜ, ꯃꯈꯣꯏ ꯃꯊꯪ ꯃꯅꯥꯎ ꯀꯥꯏꯗꯅ ꯃꯅꯥꯏꯁꯤꯡꯒ ꯂꯣꯏꯅꯔꯗꯨꯅ ꯂꯥꯏꯁꯤꯡ ꯑꯗꯨꯕꯨ ꯆꯪ ꯆꯪꯂꯗꯨꯅ ꯀꯨꯞꯅ ꯌꯦꯡꯕ ꯍꯧꯔꯛꯂꯝꯃꯤ꯫ ꯅꯤꯡꯊꯧ ꯑꯍꯩꯔꯣꯡꯅ, "ꯌꯦꯡꯉꯨꯅꯦꯍꯦ ꯏꯅꯥꯎꯁꯦ, ꯃꯁꯤꯃꯗꯤ ꯍꯦꯛ ꯌꯦꯡꯕꯗ ꯇꯣꯉꯥꯟ ꯇꯥꯕ ꯍꯥꯏꯕꯗꯨ ꯃꯗꯨꯕꯨ ꯑꯣꯏꯗꯕ꯭ꯔꯥꯅꯦ? ꯁꯨꯝꯕꯟ ꯑꯁꯤꯒ ꯅꯨꯄꯤ ꯑꯁꯤꯒꯤ ꯃꯈꯣꯡ ꯑꯁꯤꯒ ꯑꯣꯟꯊꯣꯛꯅ ꯆꯨꯅꯈ꯭ꯔꯦꯅꯦ꯫ ꯅꯈꯣꯏ ꯀꯅꯥꯅꯣꯃ ꯃꯁꯤꯒꯤ ꯂꯥꯏ ꯑꯁꯤ ꯇꯣꯉꯥꯟꯅ ꯑꯁꯣꯝ ꯊꯪꯕ ꯄꯔꯦꯡ ꯑꯁꯤꯗ ꯑꯃꯨꯛꯇ ꯂꯩꯍꯜꯂꯨꯔꯣ꯫" ꯌꯥꯝꯕꯨꯡꯉꯣ, ꯃꯁꯤꯃꯁꯨ ꯈꯟꯗꯣꯛꯂꯁꯤ꯫ ꯁꯦ, ꯁꯦ, ꯃꯁꯤꯃꯁꯨ ꯄꯨꯊꯣꯛꯈ꯭ꯔꯣ꯫ ꯑꯁꯨꯝꯅ ꯌꯥꯝꯂꯕ ꯂꯥꯏꯁꯤꯡ ꯑꯗꯨ ꯃꯊꯪ ꯃꯊꯪ ꯈꯟꯗꯣꯛꯄ ꯍꯧꯔꯛꯂꯝꯃꯤ꯫ ꯑꯁꯨꯝ ꯑꯁꯨꯝ ꯈꯟꯗꯣꯔꯛꯄꯅ ꯑꯊꯧꯕꯒꯤ ꯃꯄꯥ ꯌꯧꯁꯤꯜꯂꯛꯂꯗꯨꯅ ꯃꯍꯥꯛꯀꯤ ꯑꯌꯦꯛꯄ ꯂꯥꯏ ꯑꯗꯨꯕꯨ ꯀꯨꯞꯅ ꯌꯦꯡꯕ ꯍꯧꯔꯛꯂꯝꯃꯤ꯫ ꯌꯥꯝꯕꯨꯡ, ꯁꯤꯗ ꯑꯃꯨꯛꯇ ꯃꯤꯠꯌꯦꯡ ꯇꯥꯕꯤꯔꯣ꯫ ꯑꯣ, ꯏꯁꯤꯡꯒꯤ ꯏꯄꯥꯛ ꯑꯁꯤꯗꯤ ꯑꯣꯟꯊꯣꯛꯅꯕ ꯂꯪꯅ ꯉꯥꯟꯈ꯭ꯔꯦꯅꯦ꯫ ꯃꯁꯤꯃꯁꯨ ꯈꯟꯗꯣꯛꯂꯁꯤ, ꯏꯅꯥꯎꯁꯥ꯫ ꯀꯔꯤꯅꯣꯅꯦ, ꯃꯇꯥꯡ ꯏꯆꯥ ꯆꯥꯗꯅ ꯄꯨꯡꯃꯝ ꯃꯝꯁꯤꯜꯂꯛꯂꯤꯕꯁꯤꯅ? ꯉꯔꯥꯡ ꯏꯄꯨ ꯑꯃꯥꯏꯕꯅ ꯅꯣꯡꯗꯤ ꯂꯩꯇ꯭ꯔꯦ ꯍꯥꯏꯈ꯭ꯔꯕꯅꯤꯗ꯫ ꯇꯟꯖꯥꯁꯤꯗ ꯑꯇꯤꯌꯥꯗꯒꯤ ꯇꯥꯔꯛꯂꯤꯕ ꯅꯣꯡꯂꯤꯛ ꯑꯃꯅ ꯑꯊꯧꯕꯒꯤ ꯑꯌꯦꯛꯄ ꯂꯥꯏ ꯑꯗꯨꯗ ꯈꯤꯛꯂꯔꯝꯃꯤ꯫ ꯅꯤꯡꯊꯧ ꯑꯍꯩꯔꯣꯡ ꯂꯥꯏ ꯑꯗꯨꯗ ꯃꯨꯟꯅ ꯌꯦꯡꯂꯤ꯫ ꯇꯥꯔꯛꯂꯤꯕ ꯅꯣꯡꯂꯤꯛ ꯑꯗꯨꯅ ꯑꯌꯦꯛꯄ ꯂꯥꯏ ꯑꯗꯨꯒꯤ ꯏꯁꯤꯡ ꯏꯃꯥꯏ ꯑꯗꯨꯗ ꯆꯦꯟꯊꯔꯛꯂꯤꯕ ꯑꯗꯨ ꯎꯔꯛꯂꯝꯃꯤ꯫ ꯍꯥꯏ, ꯏꯅꯥꯎꯆꯥ, ꯑꯩꯒꯤ ꯑꯄꯥꯝꯕ ꯂꯥꯏ ꯑꯗꯨꯗꯤ ꯃꯁꯤꯅꯤ꯫ ꯍꯦ, ꯃꯁꯤ ꯇꯣꯉꯥꯟꯅ ꯈꯤꯟꯗꯨꯅ ꯊꯝꯃꯨ꯫ ꯆꯩꯔꯣꯡꯄꯨꯡꯒꯤ ꯅꯤꯡꯊꯧꯅ ꯄꯦꯜꯂꯕꯗ ꯑꯊꯧꯕ ꯃꯍꯥꯛꯀꯤ ꯂꯥꯏ ꯑꯗꯨꯕꯨ ꯀꯣꯟꯗꯨꯅ ꯅꯥꯏꯇꯣꯝ ꯂꯦꯞꯍꯟꯗꯨꯅ ꯊꯝꯍꯜꯂꯝꯃꯤ꯫ ꯑꯊꯧꯕ ꯇꯨꯃꯤꯟꯅ ꯂꯦꯞꯂꯗꯨꯅ ꯅꯤꯡꯊꯧꯁꯤꯡꯅ ꯂꯥꯏ ꯈꯟꯊꯣꯛꯂꯤꯕ ꯑꯗꯨ ꯂꯣꯏꯕ ꯉꯥꯏꯗꯨꯅ ꯂꯩꯔꯝꯃꯤ꯫ ꯇꯟꯖꯥꯁꯤꯗ ꯅꯣꯡ ꯏꯔꯦꯛ ꯇꯞꯅ ꯇꯞꯅ ꯈꯤꯛꯊꯕ ꯍꯧꯔꯛꯂꯝꯃꯤ꯫ ꯊꯧꯔꯝ ꯁꯔꯨꯛ ꯌꯥꯔꯤꯕ ꯑꯌꯦꯛꯄ ꯂꯥꯏꯁꯤꯡ, ꯅꯣꯡꯂꯤꯛꯁꯤꯡ ꯑꯗꯨꯒ ꯇꯞꯅ ꯇꯞꯅ ꯃꯆꯨꯁꯤꯡ ꯑꯗꯨ ꯌꯥꯟꯁꯤꯟꯅꯕ ꯍꯧꯔꯛꯂꯝꯃꯤ꯫ ꯅꯤꯡꯊꯧ ꯑꯍꯩꯔꯣꯡ ꯑꯣꯏꯔꯤꯕ ꯃꯇꯧ ꯑꯗꯨꯗ ꯂꯥꯏ ꯈꯟꯗꯣꯛꯄꯒꯤ ꯊꯧꯔꯝ ꯃꯇꯥꯡ ꯑꯗꯨꯗ ꯂꯣꯏꯁꯤꯟꯅꯕ ꯃꯅꯥꯏꯁꯤꯡ ꯑꯗꯨꯗ ꯈꯪꯍꯜꯂꯝꯃꯤ꯫ ꯅꯤꯡꯊꯧ ꯑꯍꯩꯔꯣꯡꯅ, "ꯏꯅꯥꯎꯆꯥ, ꯆꯪꯉꯛꯑꯣ꯫ ꯃꯁꯤꯗ ꯂꯩꯔꯤꯕ ꯂꯥꯏ ꯑꯁꯤ ꯅꯌꯥꯝꯕꯨꯡꯗꯤ ꯑꯉꯛꯄ ꯐꯪꯅ ꯄꯦꯜꯂꯦꯅꯦꯍꯦ꯫" ꯅꯅꯥꯎ ꯑꯩꯈꯣꯏꯁꯨ ꯉꯛꯂꯤꯕꯅꯤ꯫ ꯃꯍꯧꯁꯥꯒꯤ ꯈꯨꯠꯁꯦꯝꯗ ꯇꯥꯡꯖꯔꯤꯕꯅꯤ ꯂꯥꯏ ꯌꯦꯛꯄ ꯅꯈꯣꯏ꯫ ꯃꯍꯧꯁꯥ ꯃꯥꯜꯂꯕ ꯅꯪꯒꯤ ꯑꯌꯦꯛꯄ ꯂꯥꯏ ꯑꯁꯤꯒꯤ ꯃꯥꯂꯦꯝ ꯏꯃꯥꯅ ꯃꯇꯧ ꯇꯝꯖꯕ ꯑꯣꯏꯔꯁꯅꯨ꯫ ꯍꯥꯏꯌꯨ ꯅꯨꯄꯥ ꯃꯆꯥ, ꯅꯪꯒꯤ ꯃꯤꯡꯂꯦꯟ ꯀꯔꯤ ꯀꯧꯏ? ꯅꯪꯒꯤ ꯏꯃꯨꯡꯒꯤ ꯃꯔꯝꯗ ꯋꯥ ꯈꯔ ꯍꯥꯏꯌꯨ, ꯇꯥꯒꯦ꯫ ꯏꯅꯤꯡꯊꯧ, ꯅꯅꯥꯏꯒꯤ ꯁꯥꯒꯩ ꯃꯤꯡꯂꯦꯟꯗꯤ ꯊꯣꯉꯥꯝ ꯑꯊꯧꯕ ꯍꯥꯏꯅ ꯈꯪꯅꯕꯤꯗꯣ꯫ ꯑꯩꯒꯤ ꯑꯄꯣꯛꯄ ꯄꯥꯕꯨꯡꯒꯤ ꯃꯤꯡꯂꯦꯟꯅ ꯊꯣꯉꯥꯝ ꯊꯣꯏꯕ ꯍꯥꯏꯅ ꯈꯪꯅꯩꯗꯣ꯫ ꯃꯍꯥꯛ ꯅꯠꯇꯅ ꯑꯩꯒꯤꯅꯤ ꯍꯥꯏꯕ ꯀꯅꯥꯁꯨ ꯃꯥꯂꯦꯝꯁꯤꯗ ꯂꯩꯇꯦ꯫ ꯃꯍꯩ ꯄꯨꯝꯕ ꯏꯄꯥꯕꯨꯡꯅ ꯇꯥꯛꯄꯤꯕꯅꯤ, ꯇꯝꯕꯤꯕꯅꯤ꯫ ꯑꯗꯨꯗꯤ ꯅꯪꯒꯤ ꯅꯄꯥꯕꯨꯡ ꯑꯗꯨ ꯃꯐꯝ ꯑꯁꯤꯗ ꯂꯦꯡꯂꯛꯄ꯭ꯔꯥ? ꯏꯄꯥꯕꯨꯡꯗꯤ ꯃꯤꯌꯥꯝ ꯃꯔꯛ ꯑꯁꯤꯗ ꯑꯩꯕꯨ ꯉꯥꯏꯗꯨꯅ ꯂꯩꯔꯝꯈꯤꯅꯤ꯫ ꯀꯅꯥ ꯂꯩ? ꯃꯍꯥꯛꯀꯤ ꯃꯄꯥꯕꯨꯡ ꯑꯗꯨ ꯃꯐꯝ ꯑꯁꯤꯗ ꯑꯃꯨꯛꯇ ꯀꯧꯔꯛꯎ꯫ ꯐꯒꯅꯤ, ꯅꯤꯡꯊꯧ꯫ ꯑꯊꯧꯕ ꯃꯄꯥꯕꯨꯡꯅ ꯂꯝꯄꯥꯛ ꯃꯌꯥꯏ ꯑꯗꯨꯗ ꯆꯪꯂꯛꯂꯤꯕ ꯑꯗꯨ ꯃꯃꯤ ꯆꯥꯃꯤ ꯎꯔꯛꯂꯝꯃꯤ꯫ ꯄꯤꯅ ꯊꯨꯝꯍꯠꯂꯕ ꯃꯃꯤꯠ ꯑꯅꯤ ꯑꯗꯨꯅ ꯃꯄꯥꯕꯨꯡꯒꯤ ꯈꯣꯡꯊꯥꯡ ꯃꯁꯤꯡ ꯊꯤꯔꯗꯨꯅ ꯃꯅꯥꯛ ꯌꯧꯔꯛꯄ ꯋꯥꯅ ꯉꯥꯏꯖꯔꯝꯃꯤ꯫ ꯆꯩꯔꯣꯡꯄꯨꯡꯒꯤ ꯅꯤꯡꯊꯧ ꯃꯈꯨꯠ ꯐꯪꯅ ꯁꯣꯛꯆꯔꯕꯗ ꯃꯥꯏꯊꯣꯡ ꯃꯀꯥ ꯂꯥꯝꯂꯤꯕ ꯃꯄꯥ ꯃꯆꯥ ꯑꯅꯤꯗꯨ ꯃꯤꯌꯥꯝ ꯇꯤꯜꯂꯤꯕ ꯃꯥꯏꯀꯩ ꯑꯗꯣꯝꯂꯣꯝꯗ ꯑꯣꯟꯁꯤꯜꯂꯗꯨꯅ ꯈꯨ ꯀꯨꯜꯂꯗꯨꯅ ꯈꯨꯔꯨꯝꯖꯔꯝꯃꯤ꯫